ꯃꯔꯛꯇ ꯇꯧꯕ ꯌꯥꯕ ꯃꯌꯥꯝ ꯑꯃ ꯇꯧꯔꯛꯄ ꯌꯥꯏꯕ꯫ ꯅꯨꯃꯤꯠ 10ꯅꯤꯁꯤ ꯃꯅꯨꯡꯗ ꯉꯁꯤꯗꯤ ꯁꯤꯠ ꯏꯟ ꯄ꯭ꯔꯣꯇꯦꯁꯇꯣ ꯌꯥꯝꯗ꯭ꯔꯦ꯫ ꯉꯔꯥꯡꯃꯛꯀꯤ ꯑꯩꯈꯣꯏꯒꯤ ꯁꯉꯥꯏ ꯐꯦꯁꯇꯤꯚꯦꯜ ꯇꯧꯐꯝ ꯒꯦꯠꯇ ꯃꯤ ꯂꯤꯁꯤꯡ ꯀꯌꯥꯅ ꯊꯨꯝꯖꯤꯜꯂꯛꯏꯗꯨꯕꯨ ꯀꯃꯥꯏꯅ ꯇꯧꯔꯤꯖꯥꯠꯅꯣ? ꯁꯤ ꯑꯉꯛꯄ ꯑꯃꯅꯦꯕ꯫ ꯃꯣꯏꯒꯤ ꯄꯣꯂꯤꯁꯤ ꯑꯣꯏꯔꯝꯒꯅꯤ, ꯁꯣꯛꯇꯅꯕ, ꯑꯗꯨ ꯇꯧꯗꯅꯕ, ꯑꯗꯨ ꯐꯥꯎꯗ ꯈꯔ ꯁꯣꯛꯅꯔꯦ꯫ ꯑꯗꯨꯕꯨ ꯃꯤ ꯂꯤꯁꯤꯡ ꯀꯌꯥꯗꯣ ꯀꯃꯥꯏꯅ ꯑꯣꯔꯒꯅꯥꯏꯖ ꯇꯧꯔꯤꯅꯣ? ꯃꯤꯌꯥꯝꯁꯦ ꯀꯩꯅꯣꯝꯇꯪ ꯍꯥꯏꯕꯗ, ꯎꯗ ꯍꯥꯏꯕꯗ ꯍꯦꯛꯇ ꯊꯣꯛꯂꯛꯄ ꯌꯥꯕ, ꯑꯣꯏꯔꯛꯄ ꯌꯥꯕ, ꯍꯥꯏꯕꯗꯤ ꯄꯦꯟꯗꯕꯒꯤ, ꯅꯤꯡꯉꯝꯗꯕꯒꯤ ꯑꯣꯏꯔꯛꯄ ꯌꯥꯕ ꯀꯌꯥ ꯃꯌꯥꯝꯁꯤꯡꯁꯦ ꯍꯦꯛꯇ ꯕ꯭ꯔꯪ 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 ꯍꯧꯗꯅ ꯃꯩ ꯀꯩꯅꯣꯒꯨꯝꯕꯅꯦ, ꯃꯩꯔꯤ ꯃꯌꯥꯝ ꯊꯣꯛꯄ ꯇꯥꯟꯖꯥ ꯑꯃꯅꯦꯕ꯫ ꯁ꯭ꯋꯥꯏꯗ ꯑꯩꯈꯣꯏ ꯁꯉꯥꯏ ꯐꯦꯁꯇꯤꯚꯦꯜꯒ ꯇꯧꯔꯒ ꯇꯧꯔꯤꯁꯦ, ꯃꯁꯤ ꯑꯩꯅ ꯁꯨꯝ ꯐꯥꯎꯕꯗ ꯑꯩꯈꯣꯏ ꯄ꯭ꯔꯁꯤꯗꯦꯟꯅꯁꯨ ꯑꯃꯨꯛ ꯍꯦꯟꯅ ꯁꯥꯡꯗꯣꯛꯅꯕ, ꯑꯗꯨꯒ ꯂꯣꯏꯅꯅ ꯑꯩꯈꯣꯏꯒꯤ ꯆꯍꯤ 2.5 ꯐꯥꯔꯕ, ꯍꯦꯜꯂꯛꯑꯕ ꯁꯤꯒꯨꯝꯕ ꯌꯥꯝ ꯁꯥꯊꯤꯕ ꯊꯣꯛꯏꯕ ꯊꯧꯗꯣꯛꯁꯦ, ꯑꯗꯨꯒ ꯌꯥꯝ ꯁꯥꯊꯤꯕ ꯀ꯭ꯔꯥꯏꯁꯤꯁꯁꯦ, ꯃꯁꯤ ꯃꯍꯧꯁꯥ ꯁꯣꯛ 1819ꯗꯒꯤꯅ 26 ꯑꯗꯨꯋꯥꯏ ꯐꯥꯎꯕ ꯆꯍꯤ 7 ꯈꯨꯟꯇꯥꯛꯄꯒꯤ ꯌꯥꯝ ꯁꯥꯊꯤꯕ ꯑꯃ ꯊꯣꯛꯈꯤ꯫ ꯃꯗꯨ ꯑꯅꯤꯁꯨꯕ ꯆꯍꯤ 7 ꯈꯨꯟꯇꯥꯛꯄ ꯑꯃ ꯊꯣꯛꯍꯜꯂꯒꯦ ꯍꯥꯏꯗꯅ ꯉꯁꯤꯒꯤ ꯄ꯭ꯔꯁꯤꯗꯦꯟ ꯔꯨꯜꯒꯤ ꯁꯔꯀꯥꯔꯅ ꯑꯃꯗꯤ ꯁꯦꯟꯇꯔꯅ ꯁꯤꯜꯂꯤꯕ꯭ꯔꯥ ꯁꯤꯅꯤ꯫ ꯌꯥꯝ ꯇꯣꯏ ꯇꯥꯏ ꯑꯩꯈꯣꯏ꯫ ꯅꯍꯥꯔꯣꯟ ꯑꯩꯈꯣꯏꯒꯤ ꯀꯨꯀꯤ, ꯑꯩꯈꯣꯏꯒꯤ ꯂꯥꯜꯍꯧꯕ ꯀꯥꯡꯕꯨꯁꯤꯡ, ꯃꯣꯏꯒ ꯋꯥꯔꯤ ꯁꯥꯟꯅꯕ ꯌꯥꯝ ꯇꯥꯏ꯫ ꯁꯦꯟꯇꯔꯗ ꯉꯥꯡꯅꯈ꯭ꯔꯦ, ꯀꯩꯗꯧꯈ꯭ꯔꯦ, ꯍꯥꯏꯅꯈ꯭ꯔꯦ꯫ ꯑꯗꯨꯕꯨ ꯌꯥꯅꯩ ꯅꯠꯇ꯭ꯔ ꯌꯥꯗꯦ, ꯑꯗꯨ ꯇꯣꯉꯥꯟꯕ ꯑꯃꯅꯤ꯫ ꯑꯗꯣ ꯋꯥꯔꯤ ꯁꯥꯟꯅꯔꯤꯁꯤ ꯐꯣꯡꯅ ꯑꯝꯇ ꯁꯥꯟꯅꯗꯦ꯫ ꯂꯤꯛ ꯑꯣꯏꯔꯀꯥꯟꯗ ꯃꯌꯥꯝꯅ ꯈꯔ ꯈꯔ ꯍꯥꯏꯅꯕꯩ ꯋꯥꯗꯅꯤ꯫ ꯑꯗꯨꯒ ꯃꯌꯥꯝꯅ ꯐꯥꯎꯅꯔꯤꯗꯤ ꯑꯩꯈꯣꯏꯒꯤ ꯀꯨꯀꯤ ꯂꯥꯜꯍꯧꯕ ꯀꯥꯡꯕꯨꯁꯤꯡ ꯑꯃꯗꯤ ꯃꯣꯏꯅ ꯇꯥꯜꯂꯤꯕ ꯑꯩꯈꯣꯏꯒꯤ ꯇꯣꯉꯥꯟꯕ ꯁꯦꯄꯔꯦꯠ ꯑꯦꯗꯃꯤꯅꯤꯁꯇ꯭ꯔꯦꯁꯟꯁꯦ, ꯃꯁꯤ ꯁꯦꯄꯔꯦꯠ ꯑꯦꯗꯃꯤꯅꯤꯁꯇ꯭ꯔꯦꯁꯟ ꯌꯥꯗꯦ ꯍꯥꯏꯔꯝꯃꯦ, ꯑꯗꯨ ꯇꯧꯗ꯭ꯔꯦ ꯍꯥꯏꯔꯝꯃꯦ꯫ ꯑꯗꯨ ꯑꯣꯏꯔꯒꯁꯨ ꯃꯁꯤ ꯃꯣꯏꯅ ꯄꯤꯊꯣꯛꯈꯤꯕꯒꯤ ꯌꯥꯕꯒꯤ ꯑꯀꯤꯕꯁꯦ, ꯃꯁꯤ ꯑꯩꯈꯣꯏ ꯐꯥꯎꯗꯕ ꯉꯝꯗꯦꯕ꯫ ꯃꯔꯝꯗꯤ ꯀꯩꯒꯤꯅꯣ ꯍꯥꯏꯕꯨ, ꯍꯧꯖꯤꯛ ꯂꯩꯔꯤꯕ ꯐꯤꯕꯝꯁꯤꯡꯁꯤꯗꯩꯗꯤ ꯌꯦꯡꯕꯤꯔꯣꯗꯅ꯫ ꯍꯦꯛ ꯂꯥꯜꯍꯧꯕ ꯀꯨꯀꯤ ꯀꯥꯡꯕꯨꯁꯤꯡꯁꯤꯅ ꯍꯦꯛ ꯍꯥꯏꯔꯤꯈꯩ, ꯕꯐꯔ ꯖꯣꯟ ꯂꯥꯟꯁꯤꯟꯕ ꯌꯥꯗꯦ, ꯑꯃ ꯇꯧꯕ ꯌꯥꯗꯦ, ꯑꯗꯨꯒ ꯁꯨ ꯑꯦꯛꯁꯇꯦꯟ ꯇꯧꯕ ꯑꯩꯈꯣꯏ ꯃꯤꯌꯥꯝꯅ ꯄꯥꯝꯗꯦ, ꯑꯗꯨ ꯃꯣꯏꯅ ꯇꯧꯊꯣꯛꯏ꯫ ꯁꯤ ꯀꯔꯤꯅꯣꯕ? ꯁꯤꯒꯨꯝꯕ ꯃꯌꯥꯝ ꯃꯣꯏꯅ ꯍꯥꯏꯔꯤꯈꯩ꯫ ꯑꯗꯨꯒ ꯂꯣꯏꯅꯅ ꯍꯧꯖꯤꯛ ꯌꯦꯡꯕꯤꯔꯣ, ꯇꯥꯏꯒꯔ ꯔꯣꯗ, ꯑꯗꯨꯒ ꯂꯣꯏꯅꯅ ꯑꯩꯈꯣꯏꯒꯤ ꯖꯔꯃꯟ ꯔꯣꯗ, ꯑꯗꯨ ꯑꯗꯥꯒꯁꯦ ꯁꯦꯝꯕ ꯂꯦꯞꯇꯦ ꯍꯥꯏꯔꯤꯅꯦ꯫ ꯁꯦꯝꯒꯠꯂꯤꯑꯕ, ꯇꯧꯔꯤꯑꯕ, ꯃꯊꯪ ꯃꯊꯪ꯫ ꯑꯗꯨꯒ ꯃꯣꯏꯅ ꯄꯥꯝꯃꯤꯕ ꯄ꯭ꯂꯥꯟ ꯃꯌꯥꯝꯁꯤꯡꯁꯤ ꯂꯦꯞꯇꯅ ꯍꯧꯖꯤꯛ ꯄꯥꯏꯈꯠꯂꯦ ꯍꯥꯏꯕ꯫ ꯆꯥꯎꯔꯕ ꯐꯟ ꯑꯃ ꯂꯩ, ꯁꯦꯟꯇꯔꯒꯤ ꯇ꯭ꯔꯥꯏꯕꯦꯜ ꯑꯦꯔꯤꯌꯥ ꯗꯤꯕꯂꯞꯃꯦꯟ ꯐꯟ ꯍꯥꯏꯅ꯫ ꯃꯗꯨ ꯄꯨꯝꯅꯃꯛꯁꯦ ꯃꯁꯤ ꯐꯖꯅ ꯁꯤꯖꯤꯟꯅꯔꯒ꯫ ꯑꯗꯨꯒꯤ ꯃꯊꯛꯇ ꯉꯁꯤꯃꯛꯀꯤ ꯌꯦꯡꯕꯤꯔꯣꯀꯣ, ꯁꯉꯥꯏ ꯐꯦꯁꯇꯤꯚꯦꯜꯁꯦ MLA ꯀꯅꯥ ꯀꯅꯥ ꯌꯥꯎꯒꯦ? ꯑꯅꯤꯈꯛ ꯌꯥꯎꯋꯦꯅ ꯇꯥꯏ꯫ ꯁ꯭ꯔꯤ ꯕꯤꯁ꯭ꯋꯖꯤꯠ, ꯑꯗꯨꯒ ꯂꯣꯏꯅꯅ ꯑꯩꯈꯣꯏꯒꯤ ꯔꯥꯃꯦꯁꯣꯔ꯫ ꯑꯇꯩ ꯃꯟꯇ꯭ꯔꯤ ꯑꯣꯏꯔꯝꯕ MLAꯁꯤꯡ, ꯍꯥꯟꯅꯒꯤ ꯆꯤꯐ ꯃꯤꯅꯤꯁꯇꯔ ꯀꯗꯥꯏ ꯆꯠꯈ꯭ꯔꯦ? ꯃꯣꯏꯁꯨ ꯂꯣꯏ ꯂꯣꯠꯈ꯭ꯔꯕ꯭ꯔꯥꯕ? ꯂꯣꯠꯄ ꯑꯣꯏꯔꯝꯗꯕ ꯌꯥꯏ꯫ ꯃꯁꯤ ꯀꯩ ꯍꯥꯏꯅꯤ ꯀꯣ, ꯃꯤꯌꯥꯝ ꯀꯤꯕꯗꯒꯤ ꯅꯠꯇ꯭ꯔꯒ ꯑꯃ ꯇꯧꯕꯗꯤ ꯑꯣꯏꯔꯒꯁꯨ, ꯃꯁꯤ ꯀꯔꯤꯒꯨꯝꯕ ꯃꯅꯨꯡꯗ ꯀꯔꯤꯒꯨꯝꯕ ꯈꯔ ꯂꯩꯌꯦꯕ꯫ ꯁꯤꯒꯨꯝꯕ ꯑꯕꯁꯊꯥ ꯃꯌꯥꯝꯁꯤꯡꯁꯦ ꯑꯩꯈꯣꯏꯗ ꯌꯥꯝ ꯁꯥꯊꯤꯕ ꯑꯔꯨꯕ ꯄꯣꯠꯁꯤꯁꯨ ꯃꯊꯪ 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 ꯊꯣꯛꯍꯜꯂꯛꯄ꯫ ꯑꯗꯨꯒ ꯂꯣꯏꯅꯅ ꯑꯩꯈꯣꯏ ꯍꯟꯗꯛꯀꯤ ꯐꯦꯁꯇꯤꯚꯦꯜꯁꯦ ꯃꯁꯤꯅ ꯍꯦꯟꯅ ꯍꯦꯟꯅ ꯑꯩꯅ ꯁꯨꯝ ꯄꯥꯈꯠꯆꯔꯤꯕꯅꯤꯀꯣ꯫ ꯃꯤꯌꯥꯝꯗꯤ ꯌꯥꯝ ꯄꯦꯟꯗ꯭ꯔꯦ꯫ ꯑꯩ ꯃꯤ ꯀꯌꯥ ꯎꯅꯩ ꯉꯁꯤ, ꯉꯔꯥꯡ, ꯅꯍꯥꯟ, ꯑꯗꯨ ꯑꯣꯔꯒꯅꯥꯏꯖꯦꯁꯟ ꯀꯌꯥ ꯎꯅꯩ꯫ ꯑꯗꯨꯒ ꯂꯣꯏꯅ IDPꯁꯤꯡ ꯃꯥꯏ ꯃꯥꯏ ꯔꯤꯂꯤꯐ ꯀꯦꯝꯞꯇ ꯑꯩꯈꯣꯏ ꯆꯠꯂꯒ ꯋꯥꯔꯤ ꯁꯥꯟꯅꯩ꯫ ꯍꯟꯗꯛ ꯁꯉꯥꯏ, ꯃꯣꯏꯗꯤ ꯍꯥꯏꯔꯦ, ꯁꯉꯥꯏ ꯐꯦꯁꯇꯤꯚꯦꯜꯁꯦ ꯍꯦꯛ ꯍꯧꯕꯗꯒꯤ ꯂꯣꯏꯕ ꯐꯥꯎꯗꯤ ꯃꯣꯏ ꯑꯀꯟꯕ ꯁ꯭ꯇ꯭ꯔꯒꯜ ꯇꯧꯔꯅꯤ, ꯐꯦꯁꯇꯤꯚꯦꯜ ꯇꯧꯕ ꯌꯥꯔꯣꯏ, ꯌꯥꯔꯣꯏ ꯍꯥꯏꯅ ꯊꯦꯡꯅꯔꯅꯤ ꯍꯥꯏꯕ ꯄꯣꯠꯁꯦ ꯃꯣꯏꯗꯒꯤ ꯇꯥꯕ, ꯑꯗꯨꯒ ꯂꯣꯏꯅ ꯇꯧꯔꯛꯀꯗꯕ ꯄꯣꯠ ꯃꯌꯥꯝꯁꯤꯡꯁꯦ ꯃꯗꯨꯒꯤ ꯂꯝꯕꯤ ꯃꯣꯏ ꯌꯥꯠꯄ ꯍꯧꯔꯦꯕ꯫ ꯑꯗꯨ ꯀꯌꯥꯝ ꯊꯤꯡ ꯉꯝꯗꯣꯏꯅꯣ? ꯊꯤꯡꯕ ꯉꯝꯒꯗ꯭ꯔꯥ? ꯁꯤꯔꯁꯨ ꯁꯤꯔꯒꯦ, ꯍꯟꯗꯛꯀꯤ ꯁꯉꯥꯏ ꯐꯦꯁꯇꯤꯚꯦꯜꯁꯦ ꯇꯧꯕ ꯌꯥꯔꯣꯏ ꯍꯥꯏꯅ ꯇꯧꯕ ꯀꯥꯟꯗꯨꯗ ꯁꯦꯀ꯭ꯌꯨꯔꯤꯇꯤꯅ ꯃꯣꯏꯕꯨ ꯍꯥꯠꯂꯁꯨ ꯍꯥꯠꯈ꯭ꯔꯁꯅꯨ ꯍꯥꯏꯕ ꯄꯣꯠꯁꯦ ꯃꯣꯏꯒꯤ ꯈꯣꯜꯂꯥꯎꯅꯦꯕ꯫ ꯑꯗꯨ ꯑꯣꯏꯔꯤꯕ ꯐꯤꯕꯝ ꯃꯌꯥꯝꯁꯤꯡꯁꯤꯗꯩꯗ ꯑꯩꯅ ꯑꯃꯨꯛ ꯍꯟꯅ ꯍꯥꯏꯖꯅꯤꯡꯕꯗꯤ, ꯉꯁꯥꯏꯁꯨ ꯃꯌꯥꯝ ꯄꯟꯅꯈ꯭ꯔꯦ, ꯐꯦꯁꯇꯤꯚꯦꯜꯁꯤ ꯇꯧꯔꯝꯗꯥꯏꯗ ꯈꯟꯅꯐꯝ ꯊꯣꯛꯑꯦ꯫ ꯈꯟꯅꯕꯒꯤ ꯇꯉꯥꯏ ꯐꯗꯕ ꯂꯩ, ꯈꯟꯅꯐꯝ ꯊꯣꯛꯑꯦ꯫ ꯃꯔꯝꯗꯤ ꯍꯧꯖꯤꯛ ꯌꯥꯝ ꯁꯥꯊꯤꯕ ꯐꯤꯕꯝꯁꯦ, ꯂꯩꯕꯥꯛꯀꯤ ꯑꯣꯏꯕ ꯐꯤꯕꯝ ꯁ꯭ꯋꯥꯏꯗ ꯁꯉꯥꯏ ꯐꯦꯁꯇꯤꯚꯦꯜꯁꯦ ꯑꯩꯈꯣꯏ ꯂꯩꯉꯥꯛꯅ ꯃꯁꯤ ꯇꯧꯒꯦꯅ ꯈꯜꯂꯨꯔꯦ꯫ ꯑꯗꯨꯕꯨ ꯀꯔꯝꯍꯥꯏꯅ ꯇꯧꯁꯤꯒꯦ ꯍꯥꯏ, ꯃꯌꯥꯝꯒꯤ ꯃꯣꯠ ꯀꯔꯤꯅꯣ ꯍꯥꯏꯗꯣ ꯑꯩ ꯑꯃꯨꯛ ꯍꯟꯖꯤꯟꯖꯔꯦꯀꯣ꯫ ꯃꯁꯤ ꯌꯥꯝ ꯃꯔꯨ ꯑꯣꯏꯕ ꯄꯣꯠ ꯑꯃꯅꯤ꯫ ꯑꯗꯨ ꯅꯠꯇ꯭ꯔꯒꯗꯤ ꯑꯩꯈꯣꯏ ꯂꯩꯉꯥꯛꯁꯦ ꯄꯨꯔꯥ ꯗꯤꯛꯇꯦꯇꯔꯒꯤꯅꯦ ꯑꯩ ꯉꯁꯥꯏ ꯍꯥꯏꯖꯔꯤꯗꯣ꯫ ꯑꯗꯨꯒꯤ ꯅꯦꯆꯔꯗ ꯑꯗꯨꯝ ꯆꯠꯊꯔꯤꯑꯕ꯫ ꯑꯗꯨꯒꯤ ꯃꯊꯛꯇ ꯍꯧꯖꯤꯛ ꯌꯦꯡꯕꯤꯔꯣꯀꯣ, ꯁꯔꯀꯥꯔꯁꯦ ꯉꯁꯤ ꯐꯥꯎꯗ ꯄ꯭ꯔꯦꯁꯤꯗꯦꯟ ꯔꯨꯜꯒꯤ ꯁꯔꯀꯥꯔ ꯁꯤ ꯂꯩꯕ ꯃꯇꯝꯗ ꯑꯩꯈꯣꯏ ꯄꯣꯂꯤꯇꯤꯀꯦꯜ ꯄꯥꯔꯇꯤ ꯃꯌꯥꯝꯒ ꯑꯁꯤꯕꯨ ꯀꯧꯔꯒ ꯅꯣꯡ ꯐꯥꯗꯣꯛ ꯃꯌꯥꯝ ꯀꯩ ꯀꯩ ꯃꯣꯠ ꯂꯩꯒꯦ, PR ꯂꯩꯉꯥꯛꯅ ꯁꯤꯒꯨꯝꯕ ꯄꯥꯏꯈꯠꯀꯦꯅ ꯈꯜꯂꯤ, ꯁꯉꯥꯏꯒꯤ ꯋꯥ ꯇꯣꯛꯑꯁꯦꯕ꯫ ꯃꯄꯨꯡꯁꯦ ꯁꯨꯡꯐꯥꯗꯤ ꯐꯥꯔꯔꯣꯏ ꯍꯥꯏꯖꯔꯤꯕ꯫ ꯃꯁꯤꯒꯤ ꯃꯔꯛꯁꯤꯗ ꯑꯣꯖꯥ, IDPꯁꯤꯡ ꯑꯃꯗꯤ ꯂꯩꯔꯤꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯅ ꯀꯟꯅ ꯈꯣꯡꯖꯪꯁꯤ ꯁꯤꯃꯥꯏꯅ ꯑꯗꯨꯝ ꯆꯪꯁꯤꯜꯂꯛꯄ ꯇꯥꯔꯒꯗꯤ ꯂꯩꯉꯥꯛꯀꯤ ꯃꯥꯏꯀꯩꯗꯒꯤ ꯃꯁꯤ ꯇꯦꯟꯁꯤꯜꯂꯛꯀꯅꯤ ꯍꯥꯏꯕꯒꯤ ꯊꯥꯖꯕ ꯂꯩꯕ꯭ꯔꯥ? ꯅꯠꯇ꯭ꯔꯒꯅ ꯑꯃꯨꯛ ꯂꯩꯔꯤꯕ ꯑꯩꯈꯣꯏꯒꯤ ꯄ꯭ꯔꯖꯦꯟꯠ ꯁꯤꯅꯥꯔꯤꯑꯣꯁꯤꯗ ꯁꯨꯃꯥꯏꯅ ꯁꯉꯥꯏ ꯐꯦꯁꯇꯤꯚꯦꯜꯁꯤ ꯄꯥꯡꯊꯣꯛꯂꯤꯕꯁꯤ ꯑꯩꯈꯣꯏ ꯒꯚꯔꯟꯃꯦꯟꯠ ꯑꯣꯐ ꯏꯟꯗꯤꯌꯥꯅ ꯃꯅꯤꯄꯨꯔꯗ ꯑꯩꯈꯣꯏꯒꯤ ꯂꯣ ꯑꯦꯟ ꯑꯣꯔꯗꯔꯁꯤ ꯐꯒꯠꯂꯦ ꯍꯥꯏꯕ ꯎꯠꯅꯤꯡꯕꯒꯤ ꯑꯣꯏꯒꯗ꯭ꯔꯥ ꯍꯥꯏꯕꯁꯤꯒꯤ ꯃꯇꯥꯡꯗ ꯑꯣꯖꯥꯒꯤ ꯑꯣꯏꯕ ꯃꯣꯠꯁꯦ ꯀꯔꯤ ꯀꯃꯥꯏꯅ ꯐꯣꯡꯗꯣꯛꯄꯤꯅꯤꯡꯉꯤ, ꯑꯣꯖꯥ? ꯑꯩꯈꯣꯏꯒꯤ ꯑꯦꯡꯀꯔ ꯍꯔꯤꯄ꯭ꯔꯤꯌꯥꯅ ꯇꯥꯛꯄꯤꯔꯤꯁꯤ ꯌꯥꯝꯅ ꯉꯁꯤꯒꯤ ꯁ꯭ꯇꯦꯠꯁꯤꯒꯤ ꯌꯥꯝꯅ ꯕꯔꯅꯤꯡ ꯑꯣꯏꯕ ꯏꯁꯨ ꯑꯃꯅꯦ ꯃꯁꯤ꯫ ꯌꯦꯁ, ꯌꯦꯁ, ꯑꯣꯖꯥ꯫ ꯑꯩꯈꯣꯏꯒꯤ ꯁ꯭ꯇꯦꯠꯁꯤꯗ ꯍꯥꯏꯇꯥꯔꯦ, ꯉꯁꯤꯗꯒꯤ ꯍꯧꯔꯒ ꯅꯨꯃꯤꯠ 10ꯅꯤ ꯆꯨꯞꯅ ꯁꯉꯥꯏ ꯐꯦꯁꯇꯤꯚꯦꯜ ꯇꯧꯒꯅꯤ ꯍꯥꯏꯗꯅ ꯂꯩꯉꯥꯛꯅ ꯂꯥꯡꯉꯛꯏꯕꯁꯤ ꯐꯅ ꯀꯨꯏꯔꯦ꯫ ꯑꯗꯨꯕꯨ ꯃꯔꯨꯑꯣꯏꯅ ꯔꯤꯂꯤꯐ ꯀꯦꯝꯞꯇ ꯂꯩꯔꯤꯕ ꯑꯦꯔꯥꯎꯟ 60,000ꯃꯨꯛ ꯍꯥꯏꯇꯥꯔꯦ, ꯁꯤꯒꯤ ꯃꯥꯏꯀꯩꯗꯒꯤ ꯃꯔꯨꯑꯣꯏꯅ ꯁꯉꯥꯏ ꯐꯦꯁꯇꯤꯚꯦꯜ ꯇꯧꯕ ꯌꯥꯔꯣꯏ, ꯁꯉꯥꯏ ꯐꯦꯁꯇꯤꯚꯦꯜ ꯕꯣꯏꯀꯣꯠ ꯇꯧꯒꯅꯤ, ꯂꯩꯔꯤꯕ IDPꯁꯤꯡꯁꯤ ꯃꯥꯒꯤ ꯃꯥꯒꯤ ꯃꯁꯥꯒꯤ ꯃꯔꯝꯗ ꯍꯟꯖꯟꯅꯅꯕ ꯃꯗꯨꯒꯤ ꯊꯧꯔꯥꯡ ꯄꯥꯏꯈꯠꯂꯨ꯫ ꯃꯣꯔꯦꯗꯒꯤ ꯂꯥꯛꯄ, ꯆꯨꯔꯥꯆꯥꯟꯄꯨꯔꯗꯒꯤ ꯂꯥꯛꯄ, ꯀꯥꯡꯄꯣꯛꯄꯤꯗꯒꯤ ꯂꯥꯛꯄ, ꯑꯇꯩ ꯃꯐꯝ ꯀꯌꯥꯗꯒꯤ ꯂꯥꯛꯄ ꯑꯗꯨꯒꯨꯝꯕ IDP ꯃꯌꯥꯝꯁꯤꯡꯁꯤ ꯃꯣꯏ ꯌꯥꯝ ꯋꯥꯔꯦ꯫ ꯆꯍꯤ 2 ꯃꯈꯥꯏ ꯍꯦꯟꯖꯜꯂꯛꯑꯦ꯫ ꯂꯩꯄꯥꯛꯇ ꯍꯤꯞꯄꯤꯕꯅꯤ꯫ ꯑꯗꯨꯒ ꯂꯣꯏꯅꯅ ꯆꯥꯕ ꯊꯛꯄ ꯃꯐꯝ ꯃꯔꯥꯡ ꯈꯪꯕ ꯅꯠꯇꯦ꯫ ꯂꯩꯉꯥꯛꯅ ꯍꯥꯟꯅ ꯄꯤꯔꯝꯕ, ꯁꯦꯡꯁꯟ ꯇꯧꯔꯝꯕ ꯑꯩꯈꯣꯏ ꯑꯦꯃꯥꯎꯟꯠ ꯑꯗꯨꯗꯒꯤ ꯍꯟꯗꯛ ꯑꯃꯨꯛ ꯈꯔ ꯀꯛꯊꯔꯛꯄꯁꯦ, ꯁꯤꯅꯁꯨ 84 ꯈꯛꯇ ꯑꯗꯨꯅꯤ, 84ꯈꯛ ꯐꯪꯕ꯫ ꯁꯤ ꯌꯥꯝ ꯊꯃꯣꯏ ꯁꯣꯛꯄ ꯋꯥꯐꯝ ꯑꯃꯅꯤ꯫ ꯃꯤꯌꯥꯝꯅꯁꯨ ꯌꯥꯝ ꯄꯦꯟꯗꯕ ꯍꯥꯏꯔꯛꯏ ꯑꯣꯏꯔꯤꯕ ꯐꯤꯕꯝ ꯑꯃꯅꯤ꯫ ꯑꯗꯨꯒ ꯂꯣꯏꯅꯅ ꯑꯩꯈꯣꯏ ꯁꯤꯗꯩꯗ ꯃꯔꯨꯑꯣꯏꯅ ꯑꯩꯈꯣꯏꯒꯤ ꯁ꯭ꯇꯦꯠꯀꯤ ꯂꯩꯉꯥꯛꯅ ꯄ꯭ꯔꯁꯤꯗꯦꯟꯠ ꯔꯨꯜ ꯁꯥꯁꯣꯟꯅ ꯍꯟꯗꯛꯁꯤ ꯃꯣꯏꯒꯤ ꯄꯣꯂꯤꯁꯤ ꯍꯥꯏꯒꯗ꯭ꯔꯥ, ꯃꯍꯧꯁꯥ ꯑꯩꯈꯣꯏ PR ꯂꯩꯕ ꯃꯇꯝ ꯈꯔꯗꯁꯨ ꯌꯥꯝ ꯇꯣꯏꯅ ꯇꯧꯈꯤꯕ, ꯃꯤꯌꯥꯝꯅ ꯌꯥꯝ ꯋꯥꯔꯤꯉꯩ, ꯑꯗꯨꯒ ꯂꯣꯏꯅ ꯃꯈꯜ ꯀꯌꯥꯒꯤ ꯄꯦꯟꯗꯕ ꯀꯌꯥꯒꯤ ꯃꯔꯛꯇ ꯑꯩꯈꯣꯏꯒꯤ ꯃꯊꯪ ꯃꯊꯪ ꯐꯦꯁꯇꯤꯚꯦꯜ ꯃꯌꯥꯝ ꯑꯃ ꯁꯨꯝ ꯇꯧꯁꯜꯂꯀꯥꯟꯗ, ꯑꯗꯒꯤ ꯍꯥꯎꯁꯤ ꯍꯦꯛ ꯁꯥꯟꯅꯍꯟꯕ, ꯌꯦꯁ, ꯌꯦꯁ꯫ ꯂꯒꯥꯎ ꯈꯥꯎꯕꯒꯨꯝꯕ, ꯗꯤꯋꯥꯂꯤ ꯂꯥꯛꯄ ꯃꯇꯝꯗ, ꯅꯤꯉꯣꯜ ꯆꯥꯛꯀꯧꯕ ꯂꯥꯛꯄ ꯃꯇꯝꯗ ꯃꯌꯥꯝꯁꯤꯡꯁꯤ ꯑꯩꯈꯣꯏ ꯀꯔꯤ ꯍꯥꯏꯅꯤ, ꯑꯗꯣꯝꯗ ꯀꯟꯐꯥꯏꯟ ꯇꯧꯅꯅꯕ, ꯃꯤꯅ ꯋꯥꯔꯤꯕ ꯇꯥꯔꯤꯕ ꯃꯌꯥꯝꯁꯤꯡꯁꯦ꯫ ꯑꯗ ꯑꯩꯅ ꯈꯕꯔ ꯀꯥꯒꯖꯗꯒ IDP ꯀꯥꯡꯕꯨꯁꯤꯅ ꯍꯥꯏꯔꯛꯄ ꯌꯥꯎꯋꯤ, ꯑꯩꯈꯣꯏꯅ ꯊꯦꯡꯅꯔꯤꯕꯁꯤ, ꯑꯩꯈꯣꯏꯅ ꯑꯋꯥꯕ ꯀꯌꯥ ꯃꯥꯌꯣꯛꯅꯔꯀꯥꯟꯗ ꯔꯤꯂꯤꯐ ꯀꯦꯝꯞꯇ ꯂꯦꯜꯂꯤꯕ ꯄꯨꯟꯁꯤꯁꯦ, ꯃꯁꯤ ꯂꯩꯕꯥꯛꯁꯤꯒꯤ ꯏꯟꯇꯤꯒ꯭ꯔꯤꯇꯤ ꯀꯟꯅꯅꯕꯒꯤꯗꯃꯛꯇ ꯑꯩꯈꯣꯏ ꯌꯥꯝ ꯋꯥꯅ ꯈꯥꯡꯉꯤꯕꯅꯤ꯫ ꯑꯗꯣ ꯑꯩꯈꯣꯏꯒꯤ ꯑꯋꯥꯕꯁꯤꯡꯁꯤ ꯀꯔꯤꯝꯇ ꯌꯦꯡꯕꯤꯗꯅ, ꯁꯤꯗ ꯅꯤꯉꯣꯜ ꯆꯥꯛꯀꯧꯕꯒꯤ ꯃꯔꯛꯁꯤꯗꯩꯗ ꯑꯩꯈꯣꯏ ꯗꯦꯋꯥꯂꯤ ꯀꯔꯤ ꯀꯔꯥ ꯏꯔꯥꯡ ꯃꯌꯥꯝ ꯑꯁꯤꯗꯩꯗ ꯇꯧꯗꯨꯅ ꯂꯩꯕꯁꯦ, ꯃꯁꯤ ꯃꯣꯏ ꯌꯥꯝ ꯊꯃꯣꯏ ꯁꯣꯛꯏ ꯀꯥꯏꯅ ꯍꯥꯏꯕ ꯌꯥꯝ ꯇꯥꯈ꯭ꯔꯦ ꯍꯥꯏꯖꯔꯤꯕ꯫ ꯑꯗꯣ ꯑꯃꯨꯛꯀ ꯍꯟꯗꯛ ꯁꯉꯥꯏ ꯐꯦꯁꯇꯤꯚꯦꯜ ꯂꯥꯛꯑꯦ꯫ ꯐꯦꯁꯇꯤꯚꯦꯜꯁꯤ ꯃꯔꯨꯑꯣꯏꯅ ꯁ꯭ꯇꯦꯠ ꯂꯩꯉꯥꯛ, ꯄ꯭ꯔꯦꯁꯤꯗꯦꯟꯠ ꯔꯨꯜ ꯁꯥꯁꯣꯟꯅ ꯑꯩꯈꯣꯏ ꯂꯩꯔꯤꯕ ꯐꯤꯕꯝꯁꯤꯗꯩꯗ ꯈꯔ ꯄꯤꯛꯁꯟꯅ ꯇꯧꯗ ꯌꯥꯗꯦ ꯍꯥꯏꯔꯁꯨ, ꯃꯃꯤꯡꯒꯤ ꯑꯣꯏꯅ ꯌꯦꯁ, ꯌꯦꯁ꯫ ꯑꯗꯨꯒꯨꯝꯕ ꯄꯥꯡꯊꯣꯛꯅꯕꯒꯤ ꯊꯧꯔꯥꯡ ꯊꯧꯁꯤꯟꯗꯨꯒꯤ ꯑꯣꯟꯅ ꯇꯩꯅꯕꯗ ꯍꯥꯟꯅ ꯀꯥꯏꯔꯝꯕ ꯁꯦꯟꯐꯝꯗꯒꯤ ꯍꯟꯗꯛꯁꯤ ꯌꯥꯝꯈ꯭ꯔꯕ ꯑꯦꯃꯥꯎꯟꯠ ꯑꯃ, ꯑꯩꯈꯣꯏ ꯂꯨꯄꯥ ꯀꯔꯣꯔ 15 ꯀꯥꯏꯊꯣꯛꯑꯀꯥꯟꯗ ꯁꯉꯥꯏ ꯐꯦꯁꯇꯤꯚꯦꯜꯁꯤ ꯁꯤꯜꯂꯤꯑꯕ꯫ ꯑꯍꯥꯟꯕ ꯃꯃꯥꯡꯗ ꯌꯦꯡꯕꯤꯔꯣ ꯃꯌꯥꯝ, 2010ꯗ ꯑꯩꯈꯣꯏ 75 ꯂꯥꯈ ꯈꯛꯇ, 76 ꯂꯥꯈ ꯈꯛꯇꯅꯤ꯫ 2011ꯗꯅ 1 ꯀ꯭ꯔꯣꯔ 10,000 ꯈꯛꯇꯅꯤ꯫ 2012ꯇ 1 ꯀ꯭ꯔꯣꯔ 55 ꯂꯥꯈ ꯈꯛꯇꯅꯤ, 33,000 ꯑꯗꯨꯒ ꯌꯥꯎꯔꯦꯀꯣ꯫ ꯑꯗꯨ ꯃꯊꯪꯗ ꯑꯃꯨꯛ 2013ꯗꯅ 3 ꯀ꯭ꯔꯣꯔ 16 ꯂꯥꯈ ꯀꯣ꯫ ꯑꯗꯨꯒ ꯂꯣꯏꯅ 2014ꯗꯅ 3 ꯀ꯭ꯔꯣꯔ 36 ꯂꯥꯈ꯫ ꯑꯗꯨꯒ ꯍꯧꯈꯤꯕ ꯀꯣ, ꯁꯉꯥꯏ ꯐꯦꯁꯇꯤꯚꯦꯜ 2017ꯒꯤꯁꯦ, ꯁꯤ 7 ꯀ꯭ꯔꯣꯔꯅꯦꯕ꯫ ꯑꯗꯨꯒ ꯍꯟꯗꯛꯅ ꯌꯥꯝ ꯁꯥꯊꯤꯕ ꯂꯩꯕꯥꯛꯀꯤ ꯐꯤꯕꯝ ꯂꯨꯔꯀꯥꯟꯁꯤꯗ ꯁꯉꯥꯏ ꯐꯦꯁꯇꯤꯚꯦꯜꯒꯤꯗꯃꯛꯇ ꯑꯩꯈꯣꯏ ꯂꯨꯄꯥ ꯀ꯭ꯔꯣꯔ 15ꯅꯦ ꯀꯥꯏꯊꯣꯛꯏꯁꯦ꯫ ꯃꯗꯨꯗ ꯑꯩꯈꯣꯏ ꯃꯃꯥꯡꯒꯤꯗꯩ ꯈꯪꯉꯤ꯫ ꯑꯗꯨꯒꯨꯝꯕ ꯑꯩꯈꯣꯏꯒꯤ ꯊꯥꯡꯒꯗ ꯍꯦꯔꯤꯇꯦꯖ ꯄꯥꯔꯛ ꯁꯥꯈꯤꯕ, ꯍꯧꯈꯤꯕ ꯁꯉꯥꯏ ꯐꯦꯁꯇꯤꯚꯦꯜꯗ ꯍꯧꯖꯤꯛ ꯀꯔꯤ ꯑꯣꯏꯔꯦ? ꯁ꯭ꯇ꯭ꯔꯛꯆꯔ ꯃꯌꯥꯝꯗꯨ ꯄꯥꯔꯃꯅꯦꯟ ꯑꯣꯏꯕ ꯄꯣꯠ ꯑꯃ, ꯄꯥꯔꯃꯅꯦꯟ ꯑꯣꯏꯕ ꯑꯗꯨꯒꯨꯝꯕ ꯍꯦꯔꯤꯇꯦꯖ ꯄꯥꯔꯛ ꯑꯃ ꯁꯥꯒꯠꯂꯦ ꯍꯥꯏꯔ ꯀꯥꯟꯗ ꯍꯧꯖꯤꯛ ꯁꯂꯥꯛ ꯁꯥꯔꯦꯕ꯫ ꯃꯃꯥꯡꯗ ꯀꯌꯥ ꯑꯃ ꯁꯥꯈꯤꯕ, ꯏꯚꯟ ꯑꯩꯈꯣꯏꯅ ꯃꯇꯝꯗꯨꯒꯤ ꯀꯣꯅꯨꯡꯒꯤ ꯑꯩꯈꯣꯏ ꯂꯝꯄꯥꯛꯇ ꯑꯗꯨꯒꯨꯝꯕ ꯇꯣꯉꯥꯟ ꯇꯣꯉꯥꯟꯕ ꯁ꯭ꯇ꯭ꯔꯛꯆꯔ ꯃꯌꯥꯝ ꯑꯃ ꯎꯈꯤ꯫ ꯍꯧꯖꯤꯛ ꯑꯃꯠꯇ ꯂꯩꯇ꯭ꯔꯦ꯫ ꯃꯥꯡꯍꯟꯕ ꯇꯥꯍꯟꯕ, ꯑꯗꯨꯒ ꯂꯣꯏꯅꯅ ꯐꯦꯁꯇꯤꯚꯦꯜ ꯁꯤꯒꯤ ꯃꯅꯨꯡꯗ ꯃꯣꯏꯅ ꯌꯥꯝ ꯃꯔꯨ ꯑꯣꯏꯅ ꯇꯨꯔꯤꯖꯝ ꯗꯤꯄꯥꯔꯠꯃꯦꯟꯅ ꯉꯔꯥꯡ ꯅꯍꯥꯟ ꯊꯣꯛꯄ ꯁ꯭ꯇꯦꯠꯃꯦꯟ ꯑꯃ ꯍꯥꯏꯔꯤ, ꯑꯩꯈꯣꯏ ꯁꯉꯥꯏ ꯐꯦꯁꯇꯤꯚꯦꯜ ꯇꯧꯔꯤꯁꯦ, ꯃꯁꯤ ꯇꯨꯔꯤꯁ ꯃꯌꯥꯝ ꯑꯃ ꯑꯩꯈꯣꯏ ꯃꯅꯤꯄꯨꯔꯗ ꯑꯦꯇ꯭ꯔꯦꯛꯁꯟ ꯄꯤꯔꯀꯥꯟꯗ ꯂꯥꯛꯅꯕ ꯀꯩꯅꯣꯅꯦꯕ꯫ ꯑꯗꯨ ꯃꯌꯥꯝ ꯈꯪꯕꯤꯈ꯭ꯔꯦ, ꯃꯅꯤꯄꯨꯔꯁꯦ ꯍꯟꯗꯛꯀꯤ ꯏꯔꯥꯡꯁꯤꯒꯤ ꯃꯅꯨꯡꯁꯤꯗ ꯈ꯭ꯋꯥꯏꯗꯒꯤ ꯚꯥꯔꯠꯀꯤ ꯃꯅꯨꯡꯗ ꯇꯨꯔꯤꯁ ꯃꯁꯤꯡ ꯈ꯭ꯋꯥꯏꯗꯒꯤ ꯂꯥꯛꯇꯕ ꯁ꯭ꯇꯦꯠꯁꯤ ꯃꯅꯤꯄꯨꯔ ꯑꯣꯏꯈꯤꯑꯕ꯫ ꯑꯗꯣ ꯁꯉꯥꯏ ꯐꯦꯁꯇꯤꯚꯦꯜ ꯇꯧꯔꯒ ꯇꯨꯔꯤꯁ ꯌꯥꯝ ꯂꯥꯛꯀꯗ꯭ꯔꯥ? ꯍꯧꯖꯤꯛ ꯊꯣꯛꯏꯕ ꯂꯥꯟꯁꯤꯒꯤ ꯃꯅꯨꯡꯁꯤꯗꯩꯗ ꯃꯌꯥꯝ ꯌꯦꯡꯕꯤꯔꯣꯀꯣ, ꯖꯤꯔꯤꯗ ꯑꯉꯥꯡ ꯑꯍꯨꯝ ꯌꯥꯎꯅ ꯑꯗꯨꯒꯨꯝꯕ ꯏꯃꯥ ꯏꯕꯦꯟ ꯃꯣꯏ ꯇꯔꯨꯛ ꯍꯥꯠꯇꯣꯛꯑꯀꯥꯟꯗ ꯕꯔꯥꯛ ꯇꯨꯔꯦꯜ ꯊꯥꯖꯔꯛꯑꯦ꯫ ꯑꯩꯈꯣꯏ ꯃꯅꯤꯄꯨꯔ ꯇꯨꯔꯦꯜ ꯀꯩꯅꯣ ꯊꯥꯗꯔꯛꯑꯦ꯫ ꯁꯤ ꯄꯥꯎꯁꯤꯕꯨ ꯇꯨꯔꯤꯁꯁꯤꯡꯅ ꯇꯥꯔꯒ ꯃꯅꯤꯄꯨꯔ ꯂꯥꯛꯅꯤꯡꯒꯗ꯭ꯔꯥ? ꯃꯤ ꯀꯌꯥ ꯑꯃ ꯑꯗꯨꯒꯨꯝꯕ ꯑꯩꯈꯣꯏꯒꯤ ꯀꯨꯀꯤꯒꯤ ꯑꯦꯔꯤꯌꯥꯗ ꯆꯪꯁꯤꯜꯂꯨꯔꯦ, ꯕꯐꯔ ꯖꯣꯟ ꯂꯥꯟꯁꯤꯜꯂꯨꯔꯦ ꯍꯥꯏꯕꯗꯒꯤ ꯍꯥꯠꯈ꯭ꯔꯦ, ꯃꯁꯥ ꯊꯤ ꯈꯪꯗ꯭ꯔꯦ꯫ ꯁꯤꯗꯕꯨ ꯇꯨꯔꯤꯁ ꯂꯥꯛꯅꯤꯡꯒꯗ꯭ꯔꯥ? ꯃꯥꯅꯦ꯫ ꯑꯗꯨꯒ ꯂꯣꯏꯅ ꯇꯣꯉꯥꯟ ꯇꯣꯉꯥꯟꯕ ꯂꯝ ꯀꯌꯥꯗ ꯃꯅꯤꯄꯨꯔꯒꯤ ꯑꯣꯏꯔꯤꯕ ꯃꯅꯤꯄꯨꯔꯗ ꯐꯤꯕꯝꯁꯦ ꯆꯠꯀꯅꯨ, ꯁꯦꯐ ꯑꯣꯏꯗꯦ ꯍꯥꯏꯕ ꯍꯥꯏꯈ꯭ꯔꯕꯅꯦ꯫ ꯃꯅꯤꯄꯨꯔ ꯆꯠꯀꯅꯨ, ꯁꯦꯐ ꯑꯣꯏꯗꯦ, ꯑꯣꯄꯟꯂꯤ ꯑꯗꯨꯝ ꯃꯐꯝ ꯀꯌꯥꯒꯤ ꯁꯔꯀꯥꯔꯁꯤꯡꯗꯨꯅꯕ꯫ ꯑꯗꯨ ꯇꯨꯔꯤꯁꯁꯤꯡꯅꯁꯨ ꯑꯩꯈꯣꯏꯁꯦ ꯂꯥꯛꯅꯤꯡꯒꯗ꯭ꯔꯥꯕ? ꯁꯉꯥꯏ ꯐꯦꯁꯇꯤꯚꯦꯜ ꯇꯧꯔꯒ ꯇꯨꯔꯤꯁ ꯃꯌꯥꯝꯁꯦ ꯄꯂꯥꯛꯇ ꯂꯥꯛꯑꯗ꯭ꯔꯥꯕ? ꯅꯣ, ꯑꯗꯨꯒꯤ ꯌꯥꯝꯅ ꯑꯔꯥꯟꯕ ꯋꯥꯈꯜꯂꯣꯟꯗꯣ ꯃꯗꯨ ꯑꯩꯈꯣꯏ ꯂꯥꯟꯅꯦꯅ ꯈꯜꯂꯤ ꯁꯔꯀꯥꯔꯒꯤ ꯄꯣꯂꯤꯁꯤꯁꯦ꯫ ꯑꯗꯨꯅ ꯂꯩꯔꯤꯕ ꯄꯣꯠꯁꯤꯗꯤ ꯍꯧꯖꯤꯛ ꯃꯅꯤꯄꯨꯔꯁꯤ ꯑꯉꯛꯄ ꯐꯪꯅ ꯁꯥꯊꯤꯔꯕ ꯀ꯭ꯔꯥꯏꯁꯤꯁꯁꯤ ꯃꯅꯨꯡꯗ ꯂꯦꯞꯄ ꯅꯥꯏꯗ꯭ꯔꯤꯕꯅꯤ꯫ ꯉꯁꯤꯃꯛ ꯇꯥꯔꯤꯌꯦ, ꯌꯥꯝ ꯁꯥꯊꯤꯕ ꯐꯤꯕꯝ ꯑꯣꯏꯔꯛꯀꯗ꯭ꯔꯥ ꯍꯥꯏꯅ ꯍꯦꯟꯅ ꯈꯟꯕ ꯑꯃ꯫ ꯑꯩꯈꯣꯏ ꯃꯣꯏꯔꯥꯡꯗꯒꯤ ꯈꯔ ꯍꯥꯏꯖꯤꯜꯂꯒ ꯂꯩꯕ ꯑꯩꯈꯣꯏ ꯔꯤꯂꯤꯐ ꯀꯦꯝꯞꯇ ꯂꯩꯕ ꯃꯌꯥꯝꯁꯦ, ꯑꯩꯈꯣꯏ ꯃꯔꯨꯞ ꯍꯥꯏꯕꯤꯕꯅꯦ ꯉꯁꯥꯏ ꯋꯥꯔꯤ ꯁꯨꯝ ꯁꯥꯕ꯫ ꯇꯣꯔꯕꯨꯡ ꯕꯪꯂꯥ ꯇꯥꯅ ꯐꯨꯖꯜꯂꯀꯥꯟꯗ ꯃꯣꯏꯅ ꯂꯩꯔꯝꯕ ꯌꯨꯝꯗꯣ ꯑꯗꯨꯗ ꯑꯩꯈꯣꯏ ꯆꯪꯁꯤꯜꯂꯅꯤꯅ ꯇꯧꯅꯔꯤꯅ ꯇꯥꯔꯤꯑꯕ꯫ ꯁꯤ ꯃꯥꯒꯤ ꯋꯥꯈꯜꯁꯦ ꯈꯥꯡꯕ ꯉꯝꯃꯛꯇ꯭ꯔꯦꯕ, ꯔꯤꯂꯤꯐ ꯀꯦꯝꯞꯇ ꯂꯩꯔꯤꯕ ꯃꯤ ꯃꯌꯥꯝꯁꯤꯡꯁꯦ꯫ ꯃꯁꯥꯅ ꯆꯍꯤ 2.5 ꯂꯩꯁꯤꯜꯂꯛꯄ, ꯃꯥꯏ ꯃꯆꯥꯅ ꯀꯝꯗꯧꯕ, ꯏꯃꯨꯡ ꯃꯅꯨꯡ ꯀꯝꯗꯧꯕ, ꯊꯧꯔꯤ ꯌꯥꯟ ꯁꯤꯒꯠꯂꯛꯑꯦ, ꯑꯃ ꯇꯧꯔꯦ, ꯑꯗꯨ ꯂꯩꯗꯅ, ꯁꯤꯒꯨꯝꯕ ꯆꯥꯕ ꯊꯛꯄ ꯄꯦꯟꯗꯕ ꯃꯌꯥꯝꯁꯤꯡꯁꯤꯒꯤ ꯃꯔꯛꯁꯤꯗ ꯃꯗꯨꯒꯤ ꯑꯦꯔꯦꯟꯖꯃꯦꯟ ꯑꯃ, ꯁꯤꯗ ꯀꯥꯏꯊꯣꯛꯏꯕ ꯂꯨꯄꯥ ꯀꯔꯣꯔ 15ꯁꯦ ꯀꯩꯅꯣ ꯈꯔ ꯀꯣ, ꯑꯗꯨ ꯇꯧꯕ ꯌꯥꯏꯑꯕ꯫ ꯑꯗꯨ ꯍꯧꯖꯤꯛ ꯌꯦꯡꯕꯤꯔꯣꯀꯣ, ꯍꯧꯖꯤꯛ ꯀꯥꯁꯃꯤꯔꯗꯁꯨ ꯑꯩꯈꯣꯏ ꯃꯅꯤꯄꯨꯔꯗꯧꯅ ꯌꯥꯝ ꯊꯣꯛꯈꯤ꯫ ꯃꯣꯏꯒꯤꯗꯤ ꯂꯨꯄꯥ ꯂꯥꯈ 5 5 ꯄꯤ꯫ ꯑꯗꯨꯒ ꯂꯣꯏꯅꯅ ꯔꯤꯂꯤꯐ ꯀꯦꯝꯞꯇ ꯂꯩꯕ ꯈꯣꯠꯄ ꯅꯍꯥꯔꯣꯜ ꯂꯥꯏꯔꯤꯛ ꯂꯥꯏꯁꯨ ꯍꯩꯕ ꯀꯥꯡꯕꯨꯁꯤꯡꯁꯦ ꯃꯣꯏꯒꯤ ꯊꯕꯛ ꯄꯤ꯫ ꯃꯈꯜ ꯀꯌꯥꯒꯤ ꯑꯗꯨꯒꯨꯝꯕ ꯑꯩꯈꯣꯏ ꯃꯣꯏꯒꯤ ꯇꯧꯐꯝ ꯊꯣꯛꯄ ꯊꯕꯛ ꯀꯌꯥꯁꯤꯡꯁꯤ ꯄꯥꯏꯈꯠꯂꯦꯕ ꯁꯔꯀꯥꯔꯅ, ꯁꯦꯟꯇꯔꯅ꯫ ꯑꯗꯣ ꯑꯩꯈꯣꯏ ꯃꯅꯤꯄꯨꯔꯗ ꯀꯩꯗꯧꯔꯤ? ꯀꯔꯤ ꯇꯧꯔꯤꯒꯦꯕ? ꯅꯣꯡꯃꯒꯤ ꯂꯨꯄꯥ 84, 85 ꯄꯤꯔ ꯌꯥꯒꯗ꯭ꯔꯣ? ꯑꯗꯨ ꯁꯤ ꯑꯕꯁꯊꯥꯁꯤꯡ ꯑꯗꯨꯒꯤ ꯃꯊꯛꯇ ꯃꯌꯨꯝ ꯃꯀꯩ ꯂꯩꯇꯕꯒꯤ ꯁꯦꯝꯕ ꯁꯥꯕ, ꯑꯗꯨ ꯆꯍꯤ 2 ꯃꯈꯥꯏꯁꯤ ꯃꯅꯨꯡꯗ ꯀꯔꯤ ꯊꯧꯔꯥꯡ ꯇꯧꯔꯤꯒꯦꯕ? ꯐꯥꯏꯗ ꯍꯥꯏꯖꯅꯤ꯫ ꯑꯗꯨ ꯀꯦ, ꯑꯗꯨ ꯑꯗꯥ ꯍꯥꯏꯅ꯫ ꯑꯗꯨ ꯃꯣꯏ ꯁꯥꯔꯤꯕ, ꯃꯣꯏꯒꯤ ꯔꯤꯂꯤꯐ ꯀꯦꯝꯞꯇ ꯂꯩꯕ ꯃꯌꯥꯝꯒꯤ ꯁꯥꯕꯤꯔꯤꯕ ꯈꯣꯠꯄꯤꯔꯤꯕ ꯌꯨꯝꯅꯤ, ꯑꯗꯨꯅꯤ ꯑꯗꯥꯅꯤ ꯇꯧꯔꯤꯁꯤꯡꯁꯤꯗꯤ ꯃꯐꯝ ꯃꯔꯥꯡ ꯆꯤꯡꯌꯥꯗ ꯅꯞ ꯅꯞꯇꯅ ꯃꯗꯨ ꯀꯔꯤ ꯍꯥꯏꯅꯤ, ꯑꯇꯣꯞꯄ ꯀꯥꯡꯕꯨꯁꯤꯡꯅ ꯍꯦꯟꯅ ꯈꯨꯗꯣꯡꯆꯥꯕ ꯃꯣꯏꯒꯤ ꯂꯩꯐꯝ ꯑꯣꯏꯅꯕꯒꯤ ꯃꯑꯣꯡ ꯆꯠꯊꯔꯛꯑꯦꯕ꯫ ꯁꯤꯒꯨꯝꯕ ꯑꯕꯁꯊꯥ ꯃꯌꯥꯝꯁꯤꯡꯁꯤꯗꯩꯗ ꯉꯁꯤ ꯄꯥꯡꯊꯣꯛꯏꯕ ꯁꯉꯥꯏ ꯐꯦꯁꯇꯤꯚꯦꯜꯁꯦ, ꯃꯁꯤ ꯉꯁꯥꯏ ꯏꯕꯦꯝꯃꯅ ꯍꯥꯏꯕꯤꯈꯤꯕꯗꯣ, ꯅꯨꯃꯤꯠ 10ꯅꯤ ꯆꯠꯊꯅꯤ ꯀꯥꯏꯅ ꯍꯥꯏꯕ ꯉꯁꯥꯏ ꯑꯩꯈꯣꯏ ꯇꯤꯚꯤꯗ ꯇꯥꯔꯦ, ꯄꯥꯎꯗ꯫ ꯑꯗꯨ ꯃꯊꯛꯇ ꯉꯔꯥꯡ ꯎꯕꯤꯔꯣ, ꯑꯩꯈꯣꯏ ꯂꯩꯀꯥꯏꯃꯛꯇꯗꯅꯤ ꯇꯧꯅꯔꯤꯁꯦ꯫ ꯄꯨꯂꯤꯁꯀ ꯏꯟꯅ ꯀꯥꯎꯅꯕꯗ, ꯑꯗꯨꯒ ꯂꯣꯏꯅ ꯉꯁꯤ ꯄꯨꯂꯤꯁ ꯑꯣꯐꯤꯁꯥꯔ ꯑꯃ ꯏꯃꯥ ꯏꯕꯦꯟꯁꯤꯡꯅ ꯐꯥꯖꯤꯜꯂ ꯊꯝꯃꯨꯔꯦ꯫ ꯀꯌꯥꯗ ꯊꯧꯅꯥ ꯂꯩꯕ, ꯃꯣꯏꯗꯤ ꯁꯤꯕ ꯀꯤꯗ꯭ꯔꯦ, ꯑꯩꯕꯨ ꯀꯥꯞꯄꯒ ꯍꯥꯠꯂꯣ, ꯁꯉꯥꯏ ꯐꯦꯁꯇꯤꯚꯦꯜ ꯇꯧꯕ ꯌꯥꯔꯣꯏ ꯍꯥꯏꯅ ꯍꯧꯕꯒꯤ ꯆꯥꯡꯁꯦ ꯑꯗꯨꯛꯀꯤ ꯃꯇꯤꯛ ꯋꯥꯡꯈ꯭ꯔꯦ ꯍꯥꯏꯕꯅꯤꯗ꯫ ꯅꯍꯥꯟ ꯇꯧꯅꯔꯤꯗꯣ, ꯍꯌꯦꯡꯅꯦ ꯑꯗꯨ ꯇꯧꯅꯔꯤꯗꯣ ꯌꯦꯡꯕꯤꯔꯣ ꯑꯗꯨꯅ꯫ ꯀꯌꯥ ꯁꯥꯊꯤꯅ ꯏꯟꯅꯈ꯭ꯔꯦ, ꯀꯥꯎꯅꯈ꯭ꯔꯦ, ꯁꯣꯛꯅꯕ ꯀꯌꯥ ꯌꯥꯎꯔꯦ, ꯑꯃ ꯇꯧꯅꯈ꯭ꯔꯦ꯫ ꯁꯤ ꯑꯕꯁꯊꯥ ꯃꯌꯥꯝꯁꯤꯡꯁꯦ ꯃꯁꯤ ꯃꯊꯪ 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 ꯄꯥꯡꯊꯣꯔꯛꯑꯣꯏ ꯍꯥꯏꯅꯤꯡꯉꯥꯏ ꯂꯩꯇꯦ꯫ ꯄꯥꯡꯊꯣꯔꯛꯀꯗꯧꯁꯨ ꯃꯥꯜꯂꯤ꯫ ꯍꯌꯦꯡꯁꯨ ꯄꯥꯡꯊꯣꯔꯛꯀꯗꯧ ꯃꯥꯜꯂꯤ, ꯍꯪꯆꯤꯠꯁꯨ ꯄꯥꯡꯊꯣꯔꯛꯀꯗꯧ ꯃꯥꯜꯂꯤ꯫ ꯃꯔꯝꯗꯤ ꯃꯤꯌꯥꯝꯁꯦ ꯍꯧꯖꯤꯛ ꯂꯥꯟ ꯂꯣꯏꯗ꯭ꯔꯤꯑꯕ꯫ ꯃꯥꯅꯦ꯫ ꯂꯥꯟꯁꯤ ꯂꯣꯏꯗ꯭ꯔꯤ꯫ ꯂꯥꯟ ꯂꯣꯏꯗ꯭ꯔꯤ꯫ ꯑꯩꯈꯣꯏ ꯍꯧꯖꯤꯛ ꯑꯩꯈꯣꯏꯒꯤ ꯁ꯭ꯀ꯭ꯋꯥꯔ ꯀꯤꯂꯣꯃꯤꯇꯔ 700 ꯂꯩꯔꯤꯕ ꯃꯩꯇꯩꯁꯤꯡ, ꯃꯩꯇꯩ ꯀꯝꯃꯨꯅꯤꯇꯤ ꯂꯩꯕ ꯑꯦꯔꯤꯌꯥꯁꯦ, ꯃꯁꯤꯗꯒꯤ ꯑꯩꯈꯣꯏ ꯍꯦꯟꯗꯣꯛꯄ ꯉꯝꯗ꯭ꯔꯤ꯫ ꯃꯣꯔꯦ ꯆꯠꯄ ꯉꯝꯗꯦ, ꯆꯨꯔꯥꯆꯥꯟꯄꯨꯔ ꯆꯠꯄ ꯉꯝꯗꯦ, ꯑꯗꯨꯒ ꯂꯣꯏꯅꯅ ꯑꯩꯈꯣꯏ ꯗꯤꯃꯥꯄꯨꯔ ꯆꯠꯄ ꯉꯝꯗꯦ ꯃꯈꯥꯗ꯫ ꯀꯌꯥꯗ ꯋꯥꯅ ꯂꯩꯈ꯭ꯔꯕ꯫ ꯑꯦꯔꯣꯄ꯭ꯂꯦꯟ ꯚꯔꯥ ꯉꯔꯥꯡꯁꯦ ꯒꯧꯍꯥꯇꯤ ꯐꯥꯎ ꯄꯥꯏꯕꯒꯤꯗ ꯂꯨꯄꯥ 14,000ꯅꯦ꯫ Yes, yes. ꯑꯩ ꯑꯗꯨꯒꯤ ꯄꯥꯎꯗꯣ꯫ ꯑꯗꯨ ꯍꯜꯂꯛꯄꯗ ꯅꯥꯔꯕꯅꯦ, ꯆꯠꯇ ꯌꯥꯗꯕꯅꯤꯅ ꯍꯥꯏꯅ ꯀꯌꯥ ꯋꯥꯅꯈ꯭ꯔꯦ꯫ ꯑꯩꯈꯣꯏ ꯃꯔꯨꯞ ꯃꯄꯥꯡꯁꯤꯡ ꯑꯗꯨꯒꯤ ꯌꯥꯝ ꯂꯦꯇꯦꯁ ꯄꯥꯎꯅꯤ ꯇꯥꯔꯤꯁꯦ꯫ ꯀꯌꯥ ꯁꯥꯊꯤꯈ꯭ꯔꯕꯅꯤ꯫ ꯑꯗꯣ ꯁꯤ ꯀꯔꯝꯍꯥꯏꯅ ꯇꯧꯅ ꯑꯩꯈꯣꯏ ꯍꯤꯡꯗꯣꯔꯤꯅꯣꯕ? ꯃꯤꯌꯥꯝꯁꯦ ꯄꯣꯠꯀꯤ ꯃꯃꯜ, ꯑꯩ ꯍꯥꯟꯅꯁꯨ ꯍꯥꯏꯖꯈ꯭ꯔꯦ, ꯃꯁꯤ ꯍꯥꯏꯗ ꯌꯥꯗꯕꯅꯤ꯫ ꯃꯥꯅꯦ, ꯑꯣꯖꯥ꯫ ꯋꯥꯔꯦ ꯃꯤ ꯃꯌꯥꯝꯁꯦ꯫ ꯑꯩꯈꯣꯏꯁꯦ ꯄꯨꯔꯥ ꯉꯥꯌꯣꯛ ꯆꯐꯨꯗ ꯂꯦꯟꯕꯒꯨꯝꯕ ꯑꯃꯒꯤ ꯐꯤꯕꯝꯗ ꯂꯥꯛꯑꯦ ꯍꯥꯏꯕꯀꯣ꯫ ꯃꯥꯅꯦ, ꯀꯣꯟꯐ꯭ꯂꯤꯛꯁꯦ ꯂꯩꯇ꯭ꯔꯤꯉꯩꯒꯤ ꯃꯃꯥꯡꯗ, ꯑꯣꯖꯥ, ꯑꯩꯈꯣꯏꯒꯤ ꯃꯅꯤꯄꯨꯔꯁꯤ ꯏꯟꯐ꯭ꯂꯦꯁꯟ ꯔꯦꯠꯇ ꯍꯥꯏꯌꯦꯁꯅꯤ꯫ ꯃꯥꯅꯦ, ꯏꯟꯐ꯭ꯂꯦꯁꯟ ꯄꯔ ꯀꯦꯄꯤꯇꯥ ꯏꯟꯀꯝꯗꯅ ꯂꯣꯋꯦꯁ ꯑꯃꯨꯛ ꯑꯣꯏꯔꯤꯅꯦ꯫ ꯑꯗꯨꯗ ꯍꯧꯖꯤꯛ ꯁꯤꯒꯤ ꯀꯣꯟꯐ꯭ꯂꯤꯛꯁꯤ ꯂꯩꯁꯤꯜꯂꯛꯄ, ꯅꯦꯁꯅꯦꯜ ꯍꯥꯏꯋꯦ, ꯑꯩꯈꯣꯏ ꯕꯥꯏ ꯔꯣꯗ, ꯑꯩꯈꯣꯏ ꯐ꯭ꯔꯤ ꯃꯨꯚꯃꯦꯟ ꯂꯩꯔꯛꯇꯕ ꯈꯣꯠꯂꯛꯇꯕꯁꯤꯅ ꯍꯦꯟꯅ ꯏꯀꯣꯅꯣꯃꯤꯀꯦꯂꯤ ꯄꯨꯔꯥ ꯁꯣꯊꯕ ꯍꯥꯏꯕꯕꯨ ꯂꯣꯏꯔꯕꯅꯦꯕ, ꯑꯣꯖꯥ꯫ ꯃꯥꯅꯦ꯫ ꯑꯗꯨꯅ ꯍꯧꯖꯤꯛ ꯂꯩꯔꯤꯁꯤ ꯄꯩꯁꯥ ꯃꯌꯥꯝ ꯊꯥꯗꯈ꯭ꯔꯦ ꯀꯣ, ꯑꯩ ꯂꯣꯏꯁꯤꯟꯖꯔꯛꯑꯒꯦ꯫ ꯄꯩꯁꯥ ꯃꯌꯥꯝ ꯑꯃ ꯁꯉꯥꯏ ꯐꯦꯁꯇꯤꯚꯦꯜꯒꯤ ꯊꯥꯗꯈ꯭ꯔꯦ꯫ ꯃꯁꯤ ꯌꯥꯝ ꯁꯦꯡꯅ ꯍꯥꯏꯔꯒꯗꯤ ꯑꯩꯈꯣꯏ ꯃꯤ ꯈꯔꯗꯤ ꯁꯦꯟꯖꯥꯎ ꯄꯥꯏꯕ, ꯊꯤꯀꯥꯗꯥꯔ, ꯑꯗꯨ ꯑꯗꯥ, ꯑꯗꯨꯒ ꯂꯣꯏꯅꯅ ꯑꯩꯈꯣꯏ ꯂꯣꯏꯁꯪꯒꯤ ꯀꯅꯥ ꯀꯅꯥꯅꯣ, ꯁꯤꯒꯤꯗꯤ ꯍꯧꯔꯅꯦꯕ꯫ ꯑꯗꯨ ꯐꯦꯁꯇꯤꯚꯦꯜꯁꯤꯅ ꯃꯗꯨꯗ ꯀꯣ, ꯂꯨꯄꯥ ꯀꯔꯣꯔ 15 ꯊꯥꯗꯔꯒ ꯆꯪꯖ ꯇꯧꯔꯤꯕ ꯊꯕꯛꯁꯦ, ꯃꯁꯤꯒꯤ ꯃꯍꯩꯗꯤ ꯐꯪꯉꯔꯣꯏ꯫ ꯐꯪꯉꯣꯏꯕ꯫ ꯃꯤ ꯉꯁꯥꯏ ꯍꯥꯏꯕꯤꯔꯤꯕ ꯃꯤ ꯌꯦꯡꯕ ꯂꯥꯛꯄ ꯏꯅꯣꯒ꯭ꯔꯦꯜ ꯁꯦꯁꯟ ꯀꯩꯅꯣꯗꯨꯗ ꯃꯤ ꯂꯥꯛꯄ ꯋꯥꯠꯂꯦ꯫ ꯃꯤ ꯀꯅꯥꯝ ꯌꯥꯎꯕꯤꯗ꯭ꯔꯦ꯫ ꯀꯅꯥꯅꯕꯨ ꯁꯉꯥꯏ ꯐꯦꯁꯇꯤꯚꯦꯜ ꯌꯥꯎꯕ ꯆꯠꯅꯤꯡꯒꯗꯒꯦ? ꯑꯣꯏꯔꯤꯕ ꯐꯤꯕꯝꯁꯤꯡꯁꯤꯗꯩꯗ꯫ ꯃꯥꯅꯦ꯫ ꯑꯗꯨꯒꯤ ꯃꯍꯨꯠꯇ ꯁꯉꯥꯏ ꯐꯦꯁꯇꯤꯚꯦꯜ ꯇꯧꯕ ꯌꯥꯔꯣꯏꯅ ꯂꯩꯀꯥꯏ ꯂꯩꯀꯥꯏ, ꯈꯨꯡꯒꯪ ꯈꯨꯡꯒꯪ, ꯑꯦꯔꯤꯌꯥ ꯄꯨꯝꯅꯃꯛꯇ ꯍꯧꯗꯨꯅ ꯃꯗꯨꯒꯤ ꯄ꯭ꯔꯣꯇꯦꯁ ꯃꯌꯥꯝ ꯑꯃꯁꯨ ꯆꯠꯊꯔ ꯂꯩꯔꯦ꯫ ꯑꯗꯨꯅ ꯁꯨꯝꯕ ꯑꯕꯁꯊꯥꯁꯦ ꯃꯁꯤꯗꯩꯗ ꯑꯩꯈꯣꯏ ꯂꯩꯉꯥꯛꯅ ꯌꯥꯝ ꯃꯨꯟꯅ ꯈꯟꯅꯐꯝ ꯊꯣꯛꯑꯦꯅ ꯈꯜꯂꯦ꯫ ꯑꯩꯒꯤ ꯃꯣꯠꯅꯤꯀꯣ꯫ ꯃꯌꯥꯝꯒꯤꯁꯨ ꯃꯣꯠ ꯑꯣꯏꯕꯤꯔꯝꯅꯤ ꯈꯪꯉꯦ꯫ ꯃꯥꯅꯦ꯫ ꯐꯦꯁꯇꯤꯚꯦꯜꯁꯤ ꯃꯃꯥꯡꯗ ꯌꯥꯝ ꯇꯣꯏꯅ ꯍꯥꯏꯔꯛꯑꯦꯕ꯫ ꯑꯗꯣ ꯑꯩꯈꯣꯏꯒꯤ ꯁ꯭ꯇꯦꯠꯁꯤꯒꯤ ꯐꯤꯕꯝꯁꯨ ꯉꯁꯤ PR ꯂꯩꯉꯥꯛꯅ ꯈꯟꯒꯗꯕꯅꯦꯕ꯫ ꯃꯥꯅꯦ꯫ ꯁꯤꯒꯨꯝꯕ ꯑꯕꯁꯊꯥ ꯑꯃꯗ ꯀꯔꯝꯍꯥꯏꯅ ꯇꯧꯗꯅ ꯑꯩꯈꯣꯏꯒꯤ ꯁꯉꯥꯏ ꯐꯦꯁꯇꯤꯚꯦꯜ ꯇꯧꯒꯗꯧꯔꯤꯒꯦꯁꯦ? ꯑꯗꯣ ꯇꯥꯟꯖꯥ ꯑꯃ ꯂꯧꯗꯨꯅ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡ, CSOꯁꯤꯡ, ꯏꯟꯇꯦꯂꯦꯛꯆꯨꯋꯦꯜ ꯀꯅꯥ ꯀꯅꯥꯅꯣ, ꯑꯩꯈꯣꯏ ꯁꯨꯃꯥꯏꯅ ꯇꯧꯗꯅ ꯀꯨꯏꯔꯦ, ꯆꯍꯤ 2-3 ꯂꯦꯞꯄꯨꯔꯦ꯫ ꯑꯗꯨ ꯁꯉꯥꯏ ꯐꯦꯁꯇꯤꯚꯦꯜꯁꯦ ꯑꯩꯈꯣꯏ ꯂꯩꯉꯥꯛꯅ ꯄꯥꯡꯊꯣꯛꯀꯦꯅ ꯈꯜꯂꯤ꯫ ꯁꯤ ꯀꯔꯤ ꯃꯣꯠ ꯂꯩꯒꯦ ꯒꯥꯏꯁꯤꯕꯣ? ꯃꯥꯅꯦ, ꯃꯥꯅꯦ꯫ ꯇꯥꯟꯅꯐꯝ ꯊꯣꯛꯇꯕ꯭ꯔꯥ? ꯁꯨꯛꯇꯥꯟ ꯇꯥꯟꯅꯗꯅ ꯃꯥꯅ ꯉꯝꯗꯅ ꯅꯝꯐꯨꯗ ꯇꯧꯔꯅꯤ ꯍꯥꯏꯕꯁꯤꯗꯤ ꯀꯔꯤ ꯀꯧꯒꯦꯕ? ꯗꯤꯛꯇꯦꯇꯔ ꯀꯧꯋꯦ꯫ Very true. ꯑꯟꯗꯦꯃꯣꯀ꯭ꯔꯦꯇꯤꯛ ꯑꯣꯏꯕ꯫ ꯑꯗꯨꯒ ꯗꯦꯃꯣꯀ꯭ꯔꯦꯇꯤꯛ ꯒꯚꯔꯟꯃꯦꯟꯠ ꯑꯃꯒꯤ ꯃꯊꯧ ꯇꯧꯗ꯭ꯔꯦꯕ꯫ ꯅꯝꯗꯨꯅ ꯇꯧꯅꯤ, ꯇꯧꯅꯤ ꯁꯤꯅꯦꯕ꯫ ꯑꯗꯨ ꯌꯥꯔꯣꯏ꯫ ꯃꯤꯌꯥꯝꯁꯦ ꯍꯧꯔꯛꯄ ꯃꯇꯝꯗ ꯃꯗꯨꯒꯤ ꯔꯦꯁꯄꯣꯟꯁꯤꯕꯜꯁꯤꯗꯤ ꯃꯥ ꯉꯁꯤꯒꯤ PR ꯂꯩꯉꯥꯛꯅ ꯄꯨꯒꯗꯕꯅꯦꯕ꯫ ꯑꯗꯨꯅ ꯁꯨꯝꯕ ꯕꯦꯕꯁꯊꯥ ꯃꯌꯥꯝꯁꯤꯡꯁꯤꯗꯩꯗ ꯃꯣꯏꯅ ꯅꯝꯗꯨꯅ ꯇꯧꯅꯤ ꯇꯧꯅꯤ ꯇꯧꯁꯟꯕ ꯃꯌꯥꯝꯁꯤꯡꯁꯦ, ꯃꯁꯤ ꯂꯦꯞꯀꯗꯕꯅꯤ꯫ ꯃꯤꯌꯥꯝ ꯇꯥꯟꯅꯒꯗꯕꯅꯤ, ꯄꯕ꯭ꯂꯤꯛ ꯂꯤꯗꯔꯁꯤꯡ ꯈꯟꯅꯒꯗꯕꯅꯤ꯫ ꯑꯗꯨ ꯃꯥ ꯃꯇꯣꯝꯇꯅꯀꯣ, ꯁꯦꯟꯇꯔꯗꯒꯤ ꯏꯪꯒꯤꯠ ꯂꯧꯔ ꯂꯧꯔꯀꯥꯟꯗ ꯀꯣ, ꯄꯩꯁꯥ ꯃꯌꯥꯝ ꯃꯥꯡꯍꯟꯕ ꯑꯃ ꯇꯧꯕ, ꯑꯗꯨꯒ ꯂꯣꯏꯅ ꯐꯦꯁꯇꯤꯚꯦꯜꯁꯦ ꯅꯝꯗꯅ ꯄꯥꯡꯊꯣꯛꯀꯅꯤ ꯀꯥꯏꯅ ꯇꯧꯔꯤꯕ ꯃꯥꯒꯤ ꯁꯥꯖꯠꯁꯦ, ꯃꯁꯤ ꯇꯥꯟ ꯆꯥꯗ꯭ꯔꯒꯗꯤ ꯅꯨꯃꯤꯠ 10ꯅꯤ, ꯇꯥꯔꯤꯛ 30 ꯐꯥꯎ ꯅꯠꯇ꯭ꯔ ꯃꯣꯏꯅ ꯇꯧꯅꯤ ꯍꯥꯏꯔꯤꯁꯦ? ꯃꯁꯤ ꯇꯧꯕ ꯉꯝꯗꯧ ꯃꯥꯟꯗꯦ꯫ ꯏꯍꯧꯁꯤ ꯁꯨꯝ ꯀꯟꯈꯠꯂꯛꯑꯗꯤ, ꯃꯥꯅꯦ꯫ ꯈꯣꯜꯂꯥꯎ ꯃꯌꯥꯝꯁꯤ ꯁꯨꯝ ꯂꯥꯎꯔꯛꯑꯗꯤ, ꯃꯣꯏ ꯐꯦꯁꯇꯤꯚꯦꯜ ꯇꯧꯕ ꯉꯝꯒꯗ꯭ꯔꯥ? ꯀꯅꯥꯝꯇ ꯌꯥꯎꯕꯤꯔꯅꯨ꯫ ꯃꯥꯅꯦ꯫ ꯃꯗꯨ ꯐꯦꯁꯇꯤꯚꯦꯜ ꯇꯧꯕ ꯉꯝꯒꯗ꯭ꯔꯥ? ꯃꯥꯅꯦ꯫ ꯃꯥꯡ ꯇꯥꯛꯅꯕ ꯊꯕꯛ ꯍꯥꯏꯗꯣ, ꯑꯔꯦꯝꯕꯗ ꯀꯣ, ꯂꯨꯄꯥ ꯂꯥꯈ ꯀꯔꯣꯔ 15ꯁꯦ ꯆꯩꯈꯥꯏꯔꯒ, ꯃꯥꯅꯦ꯫ ꯃꯥꯡꯍꯟ ꯇꯥꯍꯟꯕꯒꯤ ꯊꯕꯛꯇꯣ ꯉꯁꯤꯒꯤ PR ꯂꯩꯉꯥꯛꯅ ꯇꯧꯕ꯭ꯔꯥ ꯍꯥꯏꯅ ꯈꯜꯂꯦꯕ꯫ ꯑꯩ ꯐꯥꯔꯁ ꯔꯥꯎꯟ ꯁ꯭ꯋꯥꯏꯗ ꯇꯧꯖꯒꯦ꯫ ꯑꯣꯀꯦ, ꯊꯥꯒꯠꯆꯔꯤ ꯑꯣꯖꯥ, ꯌꯥꯝꯅ ꯃꯔꯤꯛ ꯆꯨꯝꯕ ꯋꯥꯔꯣꯜ ꯊꯝꯕꯤꯕꯒꯤꯗꯃꯛ꯫ ꯃꯈꯥ ꯆꯠꯊꯖꯕ ꯑꯣꯏꯅ ꯑꯩ ꯑꯣꯖꯥ ꯁꯣꯇꯤꯟ ꯀꯨꯃꯥꯔꯗ ꯂꯥꯛꯆꯒꯦ꯫ ꯑꯣꯖꯥ ꯁꯣꯇꯤꯟ ꯀꯨꯃꯥꯔ, ꯍꯧꯖꯤꯛꯁꯤ ꯑꯩꯈꯣꯏ ꯄ꯭ꯔꯦꯁꯤꯗꯦꯟꯠ ꯔꯨꯜꯁꯤ ꯑꯩꯈꯣꯏꯒꯤ ꯄꯣꯄꯨꯂꯔ ꯒꯚꯔꯟꯃꯦꯟꯠ ꯑꯃꯅ ꯑꯦꯛ ꯇꯧꯕꯗꯧꯅ ꯇꯧꯈꯠꯂꯛꯑꯦ ꯍꯥꯏꯕ ꯋꯥꯔꯣꯜꯁꯤꯅꯤ ꯑꯩꯈꯣꯏꯒꯤ ꯑꯣꯖꯥ ꯇꯣꯝꯆꯥꯅ ꯊꯝꯕꯤꯔꯤꯁꯦ꯫ ꯁꯤꯒꯤ ꯃꯇꯥꯡꯁꯤꯗ, ꯑꯗꯨꯗꯒꯤ ꯑꯩꯈꯣꯏꯒꯤ ꯒꯣꯚꯔꯅꯔ, ꯍꯧꯖꯤꯛꯀꯤ ꯑꯩꯈꯣꯏꯒꯤ ꯄ꯭ꯔꯦꯖꯦꯟꯠ ꯒꯣꯚꯔꯅꯔ ꯑꯖꯌ ꯀꯨꯃꯥꯔ ꯚꯜꯂꯥꯁꯤ, ꯃꯥꯒꯤ ꯕꯦꯛꯒ꯭ꯔꯥꯎꯟꯁꯦ ꯀꯥꯁꯃꯤꯔꯒꯤ ꯃꯇꯥꯡꯗꯁꯨ ꯑꯣꯖꯥ ꯌꯥꯝ ꯂꯩꯈ꯭ꯔꯦꯀꯣ꯫ ꯃꯥꯅꯦ꯫ ꯑꯗꯨꯒ ꯅꯥꯀꯜ ꯑꯃꯔꯣꯝꯗ ꯃꯍꯥꯛꯁꯤ ꯑꯩꯈꯣꯏꯒꯤ ꯃꯅꯤꯄꯨꯔ ꯀꯥꯗꯔꯁꯨ ꯅꯠꯇꯦ, ꯑꯁꯥꯝ ꯃꯦꯘꯥꯂꯌꯥ ꯀꯥꯗꯔꯅꯦ ꯃꯍꯥꯛꯁꯦ꯫ ꯑꯗꯨꯃꯛꯅ ꯃꯅꯤꯄꯨꯔꯒꯤ ꯄꯤꯄꯜꯒꯤ ꯁꯦꯟꯇꯤꯃꯦꯟꯠꯁꯦ ꯈꯪꯗ꯭ꯔꯕ꯭ꯔꯥ ꯍꯥꯏꯕꯒꯤ ꯋꯥꯍꯪ ꯑꯃꯁꯨ ꯑꯃꯨꯛ ꯂꯥꯛꯄ꯫ ꯑꯗꯨꯗꯒꯤ ꯄ꯭ꯔꯦꯁꯤꯗꯦꯟꯠ ꯔꯨꯜꯁꯦ ꯍꯦꯛ ꯂꯩꯕꯗꯒꯤ ꯔꯤꯚ꯭ꯌꯨ ꯃꯤꯇꯤꯡꯁꯦ ꯌꯥꯝ ꯇꯣꯏꯅ ꯇꯧꯏꯀꯣ ꯑꯣꯖꯥ꯫ ꯑꯩꯈꯣꯏꯒꯤ ꯍꯥꯏꯗꯤ ꯄꯣꯁ PR ꯑꯃꯗꯤ ꯄ꯭ꯔꯤ PRꯒꯤ ꯔꯤꯚ꯭ꯌꯨ ꯃꯤꯇꯤꯡꯁꯦ ꯇꯣꯏꯅ ꯇꯧꯔꯀꯥꯟꯗ, ꯔꯤꯚ꯭ꯌꯨꯁꯦ ꯇꯧꯕꯒꯤ ꯃꯁꯤꯒꯤ ꯑꯦꯖꯦꯟꯗꯥꯁꯦ ꯄꯨꯈꯠꯂꯒ ꯃꯗꯨꯒꯤ ꯀꯩꯅꯣꯁꯦ, ꯋꯥꯔꯣꯜꯁꯤꯟꯁꯦ ꯑꯩꯈꯣꯏ ꯒꯚꯔꯟꯃꯦꯟꯠ ꯑꯣꯐ ꯏꯟꯗꯤꯌꯥꯗ ꯊꯥꯔꯤꯅꯦꯕ꯫ ꯒꯚꯔꯟꯃꯦꯟꯠ ꯑꯣꯐ ꯏꯟꯗꯤꯌꯥꯗ ꯊꯥꯔꯒꯁꯨ ꯁ꯭ꯇꯤꯜ ꯍꯧꯖꯤꯛꯐꯥꯎ ꯃꯅꯤꯄꯨꯔꯒꯤ ꯁꯤꯆꯨꯋꯦꯁꯟꯁꯤ ꯁꯤ ꯂꯩꯔꯦ ꯍꯥꯏꯕꯒꯤ ꯄꯤꯄꯜꯒꯤ ꯁꯦꯟꯇꯤꯃꯦꯟꯠꯁꯦ ꯑꯣꯖꯥ ꯈꯪꯗ꯭ꯔꯤꯕ ꯑꯣꯖꯥ, ꯁꯤꯅ ꯇꯥꯛꯄꯗꯤ꯫ ꯑꯗꯨꯗ ꯑꯣꯖꯥ, ꯑꯩꯅ ꯂꯥꯛꯆꯅꯤꯡꯉꯤꯁꯤ ꯅꯥꯀꯜ ꯑꯃꯔꯣꯝꯗ ꯑꯩꯈꯣꯏꯒꯤ ꯏꯟꯗꯤꯌꯥꯁꯤ ꯄꯦꯔꯥꯃꯤꯂꯤꯇꯔꯤꯒꯤ ꯑꯣꯏꯅ ꯄ꯭ꯔꯤꯊꯤꯕꯤꯗ ꯄꯦꯔꯥꯃꯤꯂꯤꯇꯔꯤꯒꯤ ꯐꯣꯔꯁꯦꯁꯀꯤ ꯁ꯭ꯇ꯭ꯔꯦꯡꯊꯁꯤ ꯌꯦꯡꯉꯨꯕ ꯃꯇꯝꯗ ꯄ꯭ꯔꯤꯊꯤꯕꯤꯗ ꯃꯔꯤꯁꯨꯕ ꯄꯣꯖꯤꯁꯟꯗ ꯂꯩꯔꯤꯅꯦꯕ꯫ ꯑꯗꯨ ꯑꯣꯏꯕ ꯇꯥꯔꯒꯗꯤ ꯍꯧꯖꯤꯛ ꯊꯣꯛꯏꯕ ꯑꯩꯈꯣꯏꯒꯤ ꯏꯔꯥꯡꯁꯤꯡꯁꯤꯗ ꯑꯣꯖꯥ ꯊꯥꯖꯤꯜꯂꯛꯏꯕ ꯄꯦꯔꯥꯃꯤꯂꯤꯇꯔꯤ ꯐꯣꯔꯁꯦꯁꯁꯤꯡ, ꯇꯣꯉꯥꯟ ꯇꯣꯉꯥꯟꯕ ꯑꯩꯈꯣꯏꯒꯤ ꯑꯦꯖꯦꯟꯁꯤꯁꯤꯡꯒꯤ ꯊꯥꯔꯛꯏꯕꯁꯤꯡꯁꯤ ꯌꯦꯡꯉꯨꯔꯒꯗꯤ ꯏꯟꯗꯤꯕꯤꯖꯨꯋꯦꯜ ꯑꯃꯃꯝꯒ ꯄꯥꯅꯔꯒ ꯌꯦꯡꯕꯗ, ꯑꯣꯖꯥ, ꯅꯍꯥꯟꯅ ꯆꯤꯡ ꯇꯝ ꯃꯌꯨꯝ ꯃꯌꯨꯝꯗꯕꯨ ꯍꯟꯖꯤꯟꯕ ꯌꯥꯔꯕꯅꯦꯕ, ꯑꯣꯖꯥ꯫ ꯍꯧꯖꯤꯛ ꯐꯥꯎꯕ ꯁꯤꯒꯤ ꯁ꯭ꯇꯦꯞ ꯑꯃꯐꯥꯎ ꯂꯧꯈꯠꯄ ꯉꯝꯗꯕꯁꯦ, ꯑꯣꯖꯥ, ꯃꯁꯤ ꯀꯔꯤ ꯀꯃꯥꯏꯅ ꯊꯝꯕꯤꯅꯤꯡꯉꯤ? ꯍꯧꯖꯤꯛꯀꯤ ꯍꯥꯏꯕꯤꯔꯤꯕ ꯋꯥꯐꯝꯁꯦ, ꯃꯁꯦ ꯑꯩꯈꯣꯏ ꯃꯅꯤꯄꯨꯔꯒꯤ ꯒꯕꯔꯅꯔꯁꯤ ꯃꯍꯥꯛ ꯃꯁꯥꯁꯤ ꯃꯃꯥꯡꯗ ꯀꯥꯁꯃꯤꯔꯗ ꯃꯍꯥꯛꯅ ꯒꯕꯔꯅꯔ ꯑꯣꯏꯅ ꯄꯨꯔꯤꯉꯩꯒꯤ ꯃꯅꯨꯡꯗ ꯑꯩꯈꯣꯏꯒꯤ ꯀꯥꯁꯃꯤꯔꯁꯤ ꯃꯆꯦꯠ ꯃꯆꯦꯠ ꯊꯨꯒꯥꯏꯕꯒꯤ, ꯀꯥꯏꯈꯤꯕꯒꯤ ꯃꯅꯨꯡ ꯌꯥꯝ ꯑꯆꯧꯕ ꯗꯥꯏꯇ ꯑꯃ ꯃꯥꯒꯤ ꯂꯩ꯫ ꯁꯤꯃ, ꯑꯗꯨꯒ ꯃꯊꯪꯗ ꯃꯥ ꯀꯥꯁꯃꯤꯔꯒꯤ ꯋꯥꯊꯣꯛꯁꯤꯗꯩꯗ ꯑꯩꯈꯣꯏ ꯁꯨꯃꯥꯏꯗ ꯇꯧꯕꯗꯧꯅ ꯃꯤ ꯀꯌꯥ ꯑꯃ ꯔꯤꯂꯤꯐ ꯀꯦꯝꯞꯇ ꯂꯩ꯫ ꯃꯗꯨꯗ ꯑꯩꯈꯣꯏꯒꯤ ꯔꯤꯂꯤꯐ ꯀꯦꯝꯞꯇ ꯂꯩꯔꯤꯕꯁꯤꯡꯗ ꯑꯩꯈꯣꯏ ꯌꯥꯝ ꯅꯤꯡꯊꯤꯅ ꯃꯗꯨꯒꯤ ꯑꯩꯈꯣꯏ ꯀꯟꯇ꯭ꯔꯣꯜ ꯇꯧꯅꯕ ꯅꯠꯇ꯭ꯔꯒꯅ ꯃꯣꯏꯒꯤꯗꯃꯛꯇ ꯃꯇꯦꯡ ꯄꯥꯡꯅꯕ ꯍꯥꯏꯇꯥꯔꯦ, ꯁꯤꯒꯤꯗꯃꯛꯇ ꯇꯣꯉꯥꯟꯕ ꯁꯦꯀꯨꯔꯤꯇꯤ, ꯄꯨꯂꯤꯁ ꯀꯩꯅꯣꯒꯤ ꯑꯩꯈꯣꯏ ꯁꯦꯜ ꯑꯃ, ꯉꯁꯥꯏ ꯑꯣꯖꯥ ꯇꯣꯝꯆꯥ ꯍꯥꯏꯕꯤꯔꯤꯗꯣ, ꯑꯩꯈꯣꯏꯒꯤ IDPꯁꯤꯡꯒꯤꯗꯤ ꯇꯣꯉꯥꯟꯕ ꯑꯩꯈꯣꯏꯒꯤ ꯁꯦꯀꯨꯔꯤꯇꯤꯒꯤ ꯑꯩꯈꯣꯏ ꯁꯦꯜ ꯑꯃ ꯑꯩꯈꯣꯏ ꯀꯥꯁꯃꯤꯔꯗꯗꯤ ꯊꯝꯃꯦ꯫ ꯑꯩꯈꯣꯏ ꯃꯅꯤꯄꯨꯔꯗꯤ ꯃꯗꯨ ꯋꯥꯒ ꯈꯟꯗꯦ ꯀꯣ, ꯂꯩꯔꯤꯕ ꯄꯣꯠ ꯄꯨꯝꯅꯃꯛꯁꯦ꯫ ꯑꯗꯨꯒꯤ ꯃꯊꯛꯇ ꯑꯇꯩ ꯃꯌꯥꯝ ꯑꯃ ꯉꯁꯥꯏꯁꯨ ꯍꯥꯏꯐꯦꯠ ꯍꯥꯏꯖꯈ꯭ꯔꯦ, ꯔꯤꯂꯤꯐ ꯀꯦꯝꯞꯇ ꯂꯩꯔꯤꯕꯁꯤꯡꯒꯤꯗꯃꯛꯇ ꯃꯈꯜ ꯃꯈꯜꯒꯤ ꯑꯩꯈꯣꯏ ꯁ꯭ꯋꯥꯏ ꯇꯧꯔꯤꯁꯤꯗꯤ ꯌꯥꯝ ꯈꯦꯠꯅꯅ ꯇꯧꯈꯤꯑꯕ꯫ ꯑꯗꯣ ꯃꯥ ꯒꯕꯔꯅꯔ ꯍꯧꯖꯤꯛ ꯃꯅꯤꯄꯨꯔꯗ PR ꯂꯩꯉꯥꯛꯀꯤ ꯁꯥꯁꯣꯟꯗ ꯃꯥꯅ ꯃꯔꯨꯑꯣꯏꯕ ꯗꯥꯏꯇ ꯃꯌꯥꯝ ꯑꯃ ꯂꯧꯔꯒ ꯑꯩꯈꯣꯏ ꯁ꯭ꯇꯦꯠꯁꯤꯗ ꯍꯧꯖꯤꯛ ꯁꯔꯀꯥꯔ, PRꯒꯤ ꯁꯔꯀꯥꯔꯁꯤ ꯆꯂꯥꯏꯔꯤ꯫ ꯉꯁꯥꯏ ꯏꯕꯦꯝꯃ ꯍꯥꯏꯕꯤꯔꯤꯗꯨ ꯌꯥꯝ ꯆꯨꯝꯃꯤ, ꯌꯥꯝ ꯇꯣꯏ ꯃꯣꯏꯒꯤ ꯃꯤꯇꯤꯡꯁꯦ꯫ ꯗꯤꯄꯥꯔꯠꯃꯦꯟꯠꯁꯤꯡꯒꯤ ꯃꯤꯇꯤꯡ, ꯁꯦꯀꯨꯔꯤꯇꯤꯁꯤꯡꯒꯤ ꯃꯤꯇꯤꯡ, ꯑꯗꯨꯒ ꯂꯣꯏꯅꯅ ꯃꯈꯜ ꯃꯈꯜ ꯃꯌꯥꯝ ꯑꯃ ꯇꯧꯋꯦ꯫ ꯑꯗꯨ ꯃꯗꯨꯗꯒꯤ ꯇꯥꯔꯛꯄ ꯋꯥꯔꯦꯞꯁꯤꯡꯁꯤꯗ ꯉꯁꯤ ꯐꯥꯎꯗ ꯄ꯭ꯔꯁꯤꯗꯦꯟ ꯔꯨꯜ ꯂꯥꯛꯄꯗꯒꯤ ꯑꯩꯈꯣꯏ ꯃꯅꯤꯄꯨꯔꯁꯤꯗ ꯀꯔꯤ ꯑꯍꯣꯡꯕ ꯂꯥꯛꯑꯒꯦ ꯍꯥꯏꯕ ꯋꯥꯐꯝꯁꯦ꯫ ꯁꯦꯝꯒꯠ ꯁꯥꯒꯠꯄꯒꯤ ꯂꯝ ꯀꯌꯥꯗ ꯃꯤꯌꯥꯝꯅ ꯁꯥꯊꯤꯅ ꯄꯦꯟꯅꯗꯦ, ꯂꯝꯕꯤ ꯆꯠꯄ ꯌꯥꯗꯦ, ꯁꯤ ꯑꯊꯨꯕꯗ ꯁꯤ ꯀꯩꯅꯣ ꯀꯩꯅꯣ ꯇꯧꯕ ꯌꯥꯕ ꯊꯕꯛ ꯍꯥꯏꯕꯒꯤ ꯋꯥꯁꯦ, ꯃꯁꯤ ꯄꯨꯔꯥ ꯐꯦꯜ ꯑꯣꯏ꯫ ꯍꯟꯗꯛ ꯃꯔꯛ ꯈꯤꯇꯪꯗꯤ ꯄꯥꯏꯈꯠꯄ ꯎꯏ, ꯑꯗꯨꯕꯨ ꯌꯥꯝ ꯄꯥꯛ ꯁꯟꯅ ꯌꯥꯝꯅ ꯃꯔꯨ ꯑꯣꯏꯕ ꯂꯝꯕꯤ ꯀꯌꯥ ꯑꯃꯁꯨ ꯐꯥꯎꯗ ꯅꯤꯡꯊꯤꯅ ꯑꯝꯇ ꯁꯦꯝꯗ꯭ꯔꯤ꯫ ꯁꯤꯒꯤ ꯑꯃ꯫ ꯑꯇꯣꯞꯄꯗ ꯑꯩꯈꯣꯏ ꯗꯤꯕꯂꯞꯃꯦꯟ ꯄ꯭ꯔꯣꯒ꯭ꯔꯥꯝꯁꯤꯗꯩꯗ ꯅꯍꯥꯟ ꯄ꯭ꯔꯥꯏꯝ ꯃꯤꯅꯤꯁꯇꯔ ꯃꯔꯛ ꯂꯥꯛꯄꯗ ꯃꯥꯅ ꯁꯪꯒꯥꯔꯝꯃꯦ, ꯑꯗꯨ ꯇꯧꯔꯝꯃꯦꯒ ꯍꯥꯏꯔꯤꯗꯨ ꯀꯩꯁꯨ ꯅꯠꯇꯦ, ꯍꯥꯟꯅ ꯁꯦꯝ ꯁꯥꯕ ꯂꯣꯏꯔꯕ꯫ ꯃꯟꯇ꯭ꯔꯤ ꯄꯨꯈ꯭ꯔꯤꯒꯤ ꯁꯦꯀ꯭ꯔꯦꯇꯔꯤꯌꯦꯠꯀꯤ ꯑꯣꯐꯤꯁꯀꯗꯣ ꯄ꯭ꯔꯥꯏꯝ ꯃꯤꯅꯤꯁꯇꯔꯅ ꯁꯪꯒꯥꯔꯤꯗꯨꯕꯨ ꯂꯣꯏꯈ꯭ꯔꯕ ꯄꯣꯠ ꯑꯃꯅꯦꯕ, ꯏꯅꯧ ꯅꯧꯅ ꯍꯧꯖꯤꯛ ꯊꯕꯛ ꯇꯧꯕ ꯑꯇꯩ ꯃꯌꯥꯝ ꯀꯩꯁꯨ ꯌꯥꯎꯗꯦꯕ꯫ ꯑꯗꯩ ꯀꯔꯤ ꯀꯔꯤ ꯄ꯭ꯔꯣꯖꯦꯛ ꯄꯥꯏꯈꯠꯂꯦ? ꯑꯗꯨꯒꯤ ꯋꯥꯗꯨꯃ ꯑꯝꯇ ꯌꯥꯎꯗꯦ꯫ ꯑꯗꯨ ꯃꯊꯛꯇ ꯑꯩꯈꯣꯏ ꯃꯔꯨꯑꯣꯏꯅ ꯁꯦꯟꯇꯔꯒꯤ ꯁ꯭ꯄꯣꯟꯁꯔ ꯄ꯭ꯔꯣꯒ꯭ꯔꯥꯝ ꯃꯌꯥꯝꯁꯦ, ꯃꯁꯤ ꯑꯃꯠꯇ ꯅꯤꯡꯊꯤ ꯅꯨꯡꯉꯥꯏꯅ ꯐꯖꯅ ꯏꯝꯄ꯭ꯂꯤꯃꯦꯟ ꯇꯧꯕꯒꯤ ꯊꯕꯛ ꯑꯃꯠꯇ ꯂꯩꯇꯦ꯫ ꯒꯕꯔꯅꯔ ꯁꯥꯁꯣꯟꯁꯤꯒꯤ ꯃꯅꯨꯡꯗ ꯍꯥꯟꯅ ꯇꯧꯔꯝꯗꯕꯗꯣ ꯑꯗꯨꯝ ꯆꯠꯊꯩ ꯍꯧꯖꯤꯛꯁꯨ꯫ ꯐꯨꯗ ꯁꯦꯀ꯭ꯌꯨꯔꯤꯇꯤ ꯑꯦꯛꯀꯤ ꯃꯈꯥꯗ ꯀꯣ, ꯂꯦꯝꯅ ꯆꯦꯡ ꯀꯤꯂꯣ 3, 5, ꯁꯤ IDPꯁꯤꯡꯁꯤꯗ ꯈꯔ ꯄꯤꯕꯤꯌꯣꯕ, ꯅꯠꯇ꯭ꯔꯒ ꯌꯥꯝ ꯂꯥꯏꯔꯕ ꯀꯥꯡꯕꯨꯁꯤꯡ ꯈꯔ ꯇꯧꯕꯤꯌꯣꯕ꯫ ꯍꯧꯖꯤꯛ ꯅꯤꯡꯊꯤꯅꯨꯡꯉꯥꯏ ꯐꯪꯗꯦ꯫ ꯂꯨꯄꯥ 3ꯗ ꯂꯩꯕ ꯆꯦꯡ ꯅꯤꯡꯊꯤꯅꯨꯡꯉꯥꯏꯅ ꯐꯪꯗꯦ꯫ ꯑꯗꯨꯒ ꯂꯣꯏꯅꯅ Mahatma Gandhi National Rural Employment Guarantee Actꯀꯤ ꯃꯈꯥꯗ ꯅꯨꯃꯤꯠ 34 5ꯅꯤꯗ ꯍꯦꯟꯅ ꯊꯕꯛ ꯁꯨꯗꯦ꯫ ꯅꯨꯃꯤꯠ 100 ꯁꯣꯟꯕ ꯀꯔꯤ ꯀꯥꯏꯒꯦ? ꯁꯨꯃꯥꯏꯅ ꯌꯥꯝ ꯂꯩꯈ꯭ꯔꯦ꯫ ꯑꯗꯨꯒ ꯂꯣꯏꯅ ꯇꯣꯂꯣꯞ ꯃꯆꯥ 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 ꯆꯥꯕꯁꯤꯡꯁꯤꯒꯤ ꯁ꯭ꯇꯦꯠ ꯁꯤꯌꯔ ꯀꯣ, ꯊꯥ ꯑꯃꯗ ꯂꯨꯄꯥ 1000 ꯈꯛꯇꯪ ꯐꯪꯕ ꯃꯤꯗ ꯗꯦ ꯃꯤꯜ ꯋꯥꯔꯀꯔꯁꯤꯡꯒꯁꯦ ꯈꯔ ꯄꯩꯁꯥ ꯍꯥꯞꯄꯤꯌꯣꯕ꯫ ꯑꯇꯩ ꯂꯝꯗꯗꯤ ꯃꯌꯥꯝ ꯑꯄꯤꯛ ꯑꯄꯤꯛꯄ ꯑꯄꯤꯛꯄ ꯇꯣꯂꯣꯞ ꯃꯆꯥ ꯁꯦꯟꯇꯔꯒꯤ ꯄ꯭ꯔꯣꯒ꯭ꯔꯥꯝ ꯃꯌꯥꯝꯁꯤꯡꯁꯦ ꯃꯁꯤꯗ ꯉꯁꯤꯗꯤ ꯀꯦꯔꯂꯥꯗ, ꯇꯥꯃꯤꯜ ꯅꯥꯗꯨꯗ, ꯑꯟꯙ꯭ꯔ ꯄ꯭ꯔꯗꯦꯁꯇ, ꯏꯚꯟ ꯏꯟ ꯗꯤꯜꯂꯤ ꯃꯌꯥꯝ ꯍꯥꯞꯅꯔꯤꯕꯅꯦꯕ꯫ ꯁꯤ ꯑꯝꯇ ꯇꯧꯗꯦ ꯃꯌꯥꯝꯁꯦ꯫ ꯑꯗꯨ ꯀꯔꯤ ꯀꯔꯤ ꯑꯍꯣꯡꯕ ꯂꯥꯛꯑꯒꯦ ꯁꯤꯅꯤꯗ꯫ ꯁꯤ ꯒꯕꯔꯅꯔꯁꯤ ꯂꯥꯛꯄꯗꯒꯤ ꯁꯤ ꯁꯦꯟꯇꯔꯒꯤ ꯁ꯭ꯄꯣꯟꯁꯔ ꯄ꯭ꯔꯣꯒ꯭ꯔꯥꯝꯁꯤ ꯊꯕꯛꯇ ꯑꯣꯟꯊꯣꯛꯑꯦ, ꯑꯗꯨ ꯇꯧꯔꯦ, ꯅꯤꯌꯣꯝ ꯆꯨꯝꯅ ꯄꯥꯏꯈꯠꯂꯦ ꯍꯥꯏꯕꯁꯤ ꯉꯁꯤꯒꯤ ꯒꯕꯔꯅꯔꯒꯤ ꯁꯥꯁꯣꯟꯁꯤꯗꯩꯗ ꯑꯃꯠꯇ ꯎꯗꯦꯕ꯫ ꯀꯔꯤꯗꯤ ꯇꯧꯏ? ꯁꯦꯀ꯭ꯌꯨꯔꯤꯇꯤ ꯐꯣꯔꯁ ꯃꯌꯥꯝ ꯑꯃꯅ ꯃꯤꯌꯥꯝꯗ ꯑꯗꯨꯒꯨꯝꯕ ꯑꯀꯤ ꯑꯈꯪ ꯐꯥꯎꯍꯜꯂꯤ, ꯆꯠꯊꯣꯛ ꯆꯠꯁꯤꯟꯗ ꯀꯤꯍꯜꯂꯤ, ꯑꯗꯨꯒꯤ ꯃꯊꯛꯇ ꯑꯩꯈꯣꯏ ꯉꯥꯛ ꯁꯦꯜꯂꯤ꯫ ꯑꯗꯨꯒ ꯇꯧꯔꯤ ꯃꯌꯥꯝꯁꯤꯡꯁꯦ ꯉꯁꯥꯏ ꯑꯩꯈꯣꯏ ꯃꯔꯨꯞꯅ ꯍꯥꯏꯕꯤꯈꯤꯗꯣ, ꯏꯔꯥꯏ ꯂꯥꯏ ꯁꯤꯗꯩꯗ ꯐ꯭ꯔꯤ ꯃꯨꯚꯃꯦꯟ, 60,000 ꯄꯦꯔꯥꯃꯤꯂꯤꯇꯔꯤ ꯐꯣꯔꯁ ꯁꯦꯟꯇꯔꯗꯩ ꯊꯥꯗꯣꯔꯦ, ꯑꯗꯨꯒ ꯂꯝꯕꯤ ꯍꯥꯡꯗꯣꯛꯄ ꯉꯝꯗꯦ꯫ ꯁꯤꯕꯨ ꯀꯔꯤ ꯙꯔꯃꯅꯣꯕ? ꯑꯗꯨꯅ ꯇꯧꯔꯤꯕ ꯊꯕꯛ ꯃꯌꯥꯝꯁꯤꯡꯁꯤꯗ ꯀꯗꯥꯏꯗ ꯀꯔꯤ ꯀꯔꯤ ꯄꯥꯏꯈꯠꯂꯤꯒꯦ ꯍꯥꯏꯕ ꯃꯐꯝ ꯃꯔꯥꯡ ꯈꯪꯗꯕ꯫ ꯑꯗꯨ ꯑꯩꯈꯣꯏꯅ ꯁꯨꯝ ꯇꯥꯕꯗ ꯀꯔꯞꯁꯟꯗꯤ ꯌꯥꯝ ꯍꯦꯟꯒꯠꯂꯦ ꯍꯥꯏ꯫ ꯊꯕꯛ ꯂꯧꯕꯒꯤ ꯀꯔꯞꯁꯟꯁꯦ ꯃꯍꯧꯁꯥ ꯂꯨꯄꯥ ꯂꯥꯈ 10ꯒ ꯄꯤꯔꯝꯕꯗ ꯍꯧꯖꯤꯛꯇꯤ ꯂꯥꯈ 30ꯒ ꯌꯧꯔꯦ ꯍꯥꯏ꯫ ꯀꯔꯞꯁꯟ ꯃꯌꯦꯡ ꯇꯥꯗꯦꯀꯣ, ꯀꯔꯞꯁꯟ ꯍꯟꯊꯗꯦꯀꯣ꯫ ꯌꯥꯝꯅ ꯃꯤ ꯃꯌꯥꯝ ꯑꯃꯅ ꯍꯥꯏꯅꯩꯌꯦꯕ, "ꯑꯁ, ꯑꯩꯈꯣꯏ ꯏꯆꯥ ꯏꯁꯨ ꯃꯌꯥꯝꯁꯤꯗꯤ ꯍꯧꯖꯤꯛꯅ ꯊꯕꯛ ꯃꯆꯥ ꯑꯃ ꯇꯧꯕꯗ ꯂꯥꯈ 30 ꯌꯧꯔꯁꯤꯅꯗꯤ ꯍꯌꯦꯡ ꯑꯩꯈꯣꯏꯒꯤ ꯑꯉꯥꯡꯁꯤꯅ ꯑꯗꯨ ꯀꯩꯅꯣꯝ ꯆꯠꯂꯨꯔꯒ ꯍꯜꯂꯛꯄꯗꯗꯤ ꯂꯥꯈ ꯀꯔꯣꯔꯒꯤ ꯋꯥꯗ ꯁꯣꯏ ꯌꯧꯈꯤ ꯇꯥꯔꯦꯅ"꯫ ꯑꯩꯈꯣꯏꯒꯤ MPSCꯒꯤ ꯑꯦꯛꯖꯥꯝ ꯀꯣꯏꯁꯟ ꯁꯦꯠ, ꯀꯣꯏꯁꯟ ꯂꯥꯟꯕꯒꯤ ꯃꯇꯥꯡ ꯇꯥꯡ 22ꯗ ꯇꯧꯋꯤꯗꯅ꯫ ꯑꯗꯨ ꯃꯁꯥꯃꯛ ꯑꯦꯁꯄꯤꯔꯦꯟ ꯑꯃ ꯌꯥꯎꯋꯦꯕ ꯑꯩꯈꯣꯏ ꯅꯍꯥꯟ ꯁꯤꯒꯤ ꯀꯩꯅꯣꯗ, ꯗꯥꯏꯂꯣꯛꯇ꯫ ꯃꯁꯥꯃꯛꯅ ꯍꯥꯏꯔꯝꯕꯁꯤ, ꯍꯥꯏꯗꯤ ꯌꯥꯝ ꯃꯦꯅꯤꯄꯨꯂꯦꯇꯦꯗ ꯑꯣꯏꯕ ꯑꯦꯛꯖꯥꯝ ꯑꯃꯈꯛ ꯑꯣꯏꯔꯦ꯫ ꯃꯌꯨꯝꯗꯒꯤ ꯊꯥꯕ ꯃꯤ ꯑꯣꯏꯅꯒ ꯈꯟꯕ꯫ ꯑꯗꯨꯝ ꯑꯩ ꯀꯔꯤ ꯃꯦꯁꯦꯖ ꯄꯤꯅꯤꯡꯒꯦ ꯍꯪꯕꯗ, ꯍꯥꯏꯗꯤ MPSC ꯊꯥꯒꯦ ꯍꯥꯏꯇꯥꯔꯒꯗꯤ ꯃꯥꯒꯤ ꯃꯈꯨꯠꯇ ꯀꯔꯣꯔ ꯀꯔꯣꯔ ꯂꯩꯔꯒꯗꯤ ꯊꯥꯔꯣ, ꯅꯠꯇ꯭ꯔꯒꯗꯤ ꯃꯄꯥꯟꯒꯤ ꯊꯕꯛ ꯑꯣꯏꯅ ꯊꯤꯔꯣ ꯀ ꯍꯥꯏꯕ ꯌꯥꯏ꯫ ꯃꯤ ꯀꯤꯅꯔꯦꯕ꯫ ꯑꯗꯨꯒꯤ ꯃꯊꯛꯇ ꯑꯗꯒꯤ ꯄ꯭ꯔꯥꯏꯚꯦꯇꯥꯏꯖ ꯇꯧꯔꯛꯄꯒꯤ ꯍꯧꯖꯤꯛ ꯄꯦꯔꯦꯠꯅꯤꯅ ꯑꯩꯈꯣꯏ ꯁꯔꯀꯥꯔꯒꯤ ꯊꯕꯛ ꯍꯥꯏꯗꯨꯁꯨ ꯁꯨꯝ ꯍꯟꯊꯔꯛꯀꯗꯣꯏꯅꯤ, ꯁꯨꯝ ꯍꯟꯊꯔꯛꯀꯗꯣꯏꯅꯤ ꯃꯥꯒꯤ ꯂꯩꯉꯥꯛꯀꯤ ꯄꯣꯂꯤꯁꯤꯁꯤꯅ꯫ ꯑꯗꯨꯅ ꯍꯧꯖꯤꯛ ꯑꯩꯈꯣꯏ ꯃꯤꯌꯥꯝꯁꯤ ꯄꯨꯟꯁꯤꯜꯂꯕꯗ ꯄꯨꯔꯥ ꯆꯃꯝꯅꯕ ꯑꯃꯅꯦꯕ ꯑꯩꯈꯣꯏ ꯃꯅꯤꯄꯨꯔꯗꯒꯤ ꯄ꯭ꯔꯖꯥ, ꯑꯗꯨꯒ ꯂꯣꯏꯅꯅ ꯑꯩꯈꯣꯏ ꯚꯥꯔꯠꯀꯤꯁꯨ ꯍꯥꯏꯇꯥꯔꯦ, ꯄꯨꯔꯥ ꯆꯃꯝꯅꯕ ꯑꯃꯅꯤ꯫ ꯃꯤ ꯄꯨꯝꯅꯃꯛꯁꯨ ꯄꯩꯁꯥ ꯌꯥꯝ ꯗꯔꯀꯥꯔ ꯂꯩꯔꯦ꯫ ꯉꯔꯥꯡ ꯅꯍꯥꯟ ꯕꯤꯍꯥꯔꯒꯤ ꯏꯂꯦꯛꯁꯟꯗꯨꯕꯨ ꯄꯨꯔꯥ ꯑꯣꯄꯟꯅꯤꯅꯦ ꯑꯩꯈꯣꯏ ꯃꯔꯨꯞ ꯍꯥꯏꯕꯤꯔꯤꯗꯣ꯫ ꯕꯤꯍꯥꯔ ꯏꯂꯦꯛꯁꯟꯁꯦ ꯃꯁꯤꯗ ꯏꯚꯟ ꯌꯥꯝ ꯅꯛꯁꯜꯂꯛꯑꯕ ꯚꯣꯠ ꯃꯇꯝꯗ ꯁꯔꯀꯥꯔꯒꯤ ꯁꯦꯡꯒꯥꯎꯗꯒꯤ ꯂꯨꯄꯥ ꯀ꯭ꯔꯣꯔ 7000, ꯁꯝ 55 ꯂꯥꯛꯁ ꯀꯥꯏꯔꯀꯥꯟꯗ ꯑꯩꯈꯣꯏ ꯅꯨꯄꯤ ꯑꯃꯃꯝꯗ ꯂꯨꯄꯥ 10,000 10,000꯫ ꯑꯗꯨ ꯁꯔꯀꯥꯔꯒꯤ ꯁꯦꯡꯒꯥꯎꯗꯩꯅꯤꯀꯣ, ꯅꯨꯄꯤ ꯀꯔꯣꯔ ꯑꯃꯗ ꯄꯩꯁꯥꯗꯨ ꯃꯥꯏ ꯃꯥꯏ ꯑꯦꯀꯥꯎꯟꯗ ꯍꯥꯞꯄꯦꯅ ꯄꯩꯁꯥ ꯀꯥꯏꯊꯣꯛꯑꯦ ꯍꯥꯏꯔꯤꯁꯤꯅꯦ꯫ ꯐꯣꯡꯅ ꯑꯗꯨ ꯃꯃꯥꯡꯗ ꯄꯩꯁꯥ ꯀꯌꯥꯝ ꯄꯤꯈ꯭ꯔꯦꯕ꯫ ꯑꯗꯨ ꯁꯨꯃꯥꯏꯅ ꯇꯧꯕ ꯃꯌꯥꯝꯁꯤꯡꯁꯦ ꯑꯩꯈꯣꯏ ꯁ꯭ꯋꯥꯏꯁꯨ ꯚꯣꯠ ꯂꯥꯛꯀꯅꯤ, ꯃꯤ ꯄꯨꯝꯅꯃꯛꯁꯦ ꯂꯣꯏꯅ ꯄꯩꯁꯥꯗꯅꯤ ꯉꯥꯎꯅꯗꯣꯏꯁꯦ꯫ ꯑꯗꯨ ꯂꯩꯔꯤꯕ ꯑꯕꯁꯊꯥ ꯃꯌꯥꯝꯁꯤꯡꯁꯤꯗꯩꯗ ꯉꯁꯤꯗꯤ ꯑꯩꯈꯣꯏ ꯄ꯭ꯔꯁꯤꯗꯦꯟ ꯔꯨꯜꯒꯤ ꯁꯔꯀꯥꯔꯁꯦ ꯁꯤꯅ ꯇꯧꯐꯝ ꯊꯣꯛꯄꯁꯤ ꯀꯔꯤꯅꯣ? ꯑꯩꯈꯣꯏꯅ ꯍꯥꯏꯖꯅꯤꯡꯉꯤꯗꯤ ꯃꯥꯒꯤ ꯁꯔꯀꯥꯔ ꯇꯦꯜꯂꯕ ꯃꯇꯝꯁꯤꯒꯤ ꯃꯅꯨꯡꯗ ꯌꯥꯝꯗ꯭ꯔꯕꯗ ꯃꯅꯤꯄꯨꯔꯗ ꯁꯥꯟꯇꯤ ꯍꯟꯖꯤꯜꯍꯟꯅꯕꯒꯤ ꯗꯥꯏꯇꯁꯨ ꯂꯧꯐꯝ ꯊꯣꯛꯄꯅꯦꯕ꯫ ꯁꯥꯟꯇꯤꯗꯤ ꯍꯟꯖꯤꯟꯗ꯭ꯔꯦ꯫ ꯍꯧꯖꯤꯛꯄꯨ ꯁꯥꯟꯇꯤ ꯍꯟꯖꯤꯜꯂꯦ ꯍꯥꯏ ꯌꯥꯔꯤꯕ꯭ꯔꯣ? ꯅꯣꯡꯃꯩ ꯀꯥꯞꯄ ꯈꯔ ꯂꯦꯞꯄꯒ ꯁꯥꯟꯇꯤ ꯍꯟꯖꯤꯜꯂꯦ ꯁꯤꯗꯤ ꯑꯣꯏꯕ ꯌꯥꯗꯦꯕ꯫ ꯃꯤ ꯆꯔꯥ ꯍꯦꯟꯕꯒꯤ ꯑꯋꯥꯕ, ꯌꯨꯝ ꯂꯩꯇꯕꯒꯤ ꯑꯋꯥꯕ, ꯔꯤꯂꯤꯐ ꯀꯦꯝꯞꯇ ꯂꯩꯕ ꯃꯌꯥꯝ ꯑꯋꯥꯕ, ꯃꯌꯥꯝꯁꯤꯡꯁꯤ ꯄꯣꯔꯣꯛ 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 ꯆꯥꯛꯇꯅ ꯂꯩꯗꯅ ꯑꯣꯏꯔꯤꯕ ꯐꯤꯕꯝ ꯃꯌꯥꯝꯁꯤꯡꯁꯤꯗ ꯁꯥꯟꯇꯤ ꯍꯟꯖꯤꯜꯂꯦ ꯍꯥꯏꯗꯤ ꯌꯥꯕ ꯅꯠꯇꯦꯕ꯫ ꯑꯗꯨꯅ ꯁꯤꯒꯨꯝꯕ ꯇꯥꯟꯖꯥ ꯁ꯭ꯋꯥꯏꯗ ꯑꯩꯈꯣꯏ ꯒꯕꯔꯅꯔꯒꯤ ꯄꯣꯂꯤꯁꯤ ꯍꯥꯏꯒꯗ꯭ꯔꯥ, PR ꯁꯔꯀꯥꯔꯒꯤ ꯂꯩꯉꯥꯛꯀꯤ ꯄꯣꯂꯤꯁꯤ ꯍꯥꯏꯒꯗ꯭ꯔꯥ, ꯄꯩꯁꯥ ꯍꯥꯟꯅ ꯀꯥꯏꯊꯣꯛꯀꯦ ꯀꯥꯏꯊꯣꯛꯎ, ꯀꯥꯏꯊꯣꯛꯑꯣꯏ ꯇꯣꯛꯎ꯫ ꯀꯔꯤꯒꯤꯅꯣ ꯍꯧꯖꯤꯛ ꯁꯉꯥꯏ ꯐꯦꯁꯇꯤꯚꯦꯜꯒꯤꯗꯃꯛꯇ ꯂꯨꯄꯥ ꯀꯔꯣꯔ 15 ꯃꯥꯡꯍꯟꯗꯣꯏꯁꯤꯕꯨ? ꯁꯣꯝꯗꯅ ꯌꯨꯝ ꯂꯩꯇꯕꯒꯤ, ꯆꯥꯅꯤꯡꯉꯥꯏ ꯂꯩꯇꯕꯒꯤ, ꯁꯦꯠꯅꯤꯡꯉꯥꯏ ꯂꯩꯇꯕꯒꯤ ꯑꯋꯥꯕꯒꯤ ꯑꯗꯨꯒꯤ ꯑꯗꯥꯒꯤ ꯃꯌꯥꯝ ꯑꯃ ꯁꯤꯗ ꯍꯥꯏꯕꯗ ꯂꯣꯏꯕ ꯅꯥꯏꯗꯕ ꯃꯌꯥꯝ, ꯄꯦꯟꯗꯕ ꯃꯌꯥꯝ ꯂꯩꯔꯦ꯫ ꯑꯗꯨꯒ ꯐꯦꯁꯇꯤꯚꯦꯜꯁꯤꯒꯤ, ꯑꯗꯨ ꯐꯦꯁꯇꯤꯚꯦꯜꯗꯨꯗꯤ ꯃꯤꯌꯥꯝꯅꯗꯤ ꯄꯥꯝꯗ꯭ꯔꯦ꯫ ꯄꯥꯝꯗꯕ ꯐꯦꯁꯇꯤꯚꯦꯜꯗꯣ ꯇꯧꯕꯤꯅꯨ ꯍꯥꯏꯗꯅ ꯇꯧꯔꯛꯄ ꯄꯣꯠꯁꯦ ꯉꯁꯤ ꯑꯣꯏꯔꯛꯄ ꯌꯥꯕ ꯐꯤꯕꯝꯁꯦ ꯑꯩ ꯌꯥꯝ ꯆꯤꯡꯅꯩ꯫ ꯉꯁꯥꯏ ꯀꯣ, ꯑꯩꯈꯣꯏꯒꯤ ꯃꯣꯏꯔꯥꯡ ꯑꯁ꯭ꯋꯥꯏꯗ ꯂꯩꯕ ꯈꯣꯠꯄ, ꯑꯩꯈꯣꯏ ꯔꯤꯂꯤꯐ ꯀꯦꯝꯞꯇ ꯂꯩꯕ IDPꯁꯤꯡ ꯃꯌꯥꯝꯁꯦ ꯇꯣꯔꯕꯨꯡ ꯁꯣꯝꯗ ꯊꯣꯝꯖꯤꯟꯈ꯭ꯔꯦꯒ ꯍꯥꯏꯁꯦ꯫ ꯃꯔꯛ ꯃꯔꯛꯇ ꯇꯧꯕ ꯌꯥꯕ ꯃꯌꯥꯝ ꯑꯃ ꯇꯧꯔꯛꯄ ꯌꯥꯏꯕ꯫ ꯅꯨꯃꯤꯠ 10ꯅꯤꯁꯤ ꯃꯅꯨꯡꯗ ꯉꯁꯤꯗꯤ ꯁꯤꯠ ꯏꯟ ꯄ꯭ꯔꯣꯇꯦꯁꯇꯣ ꯌꯥꯝꯗ꯭ꯔꯦ꯫ ꯉꯔꯥꯡꯃꯛꯀꯤ ꯑꯩꯈꯣꯏꯒꯤ ꯁꯉꯥꯏ ꯐꯦꯁꯇꯤꯚꯦꯜ ꯇꯧꯐꯝ ꯒꯦꯠꯇ ꯃꯤ ꯂꯤꯁꯤꯡ ꯀꯌꯥꯅ ꯊꯣꯝꯖꯤꯜꯂꯛꯏꯗꯨꯕꯨ ꯀꯃꯥꯏꯅ ꯇꯧꯔꯤꯖꯥꯠꯅꯣ? ꯁꯤ ꯑꯉꯛꯄ ꯑꯃꯅꯦꯕ꯫ ꯃꯣꯏꯒꯤ ꯄꯣꯂꯤꯁꯤ ꯑꯣꯏꯔꯝꯒꯅꯤ, ꯁꯣꯛꯇꯅꯕ, ꯑꯗꯨ ꯇꯧꯗꯅꯕ, ꯑꯗꯨ ꯐꯥꯎꯗ ꯈꯔ ꯁꯣꯛꯅꯔꯦ꯫ ꯑꯗꯨꯕꯨ ꯃꯤ ꯂꯤꯁꯤꯡ ꯀꯌꯥꯗꯣ ꯀꯃꯥꯏꯅ ꯑꯣꯔꯒꯅꯥꯏꯖ ꯇꯧꯔꯤꯅꯣ? ꯃꯤꯌꯥꯝꯁꯦ ꯀꯩꯅꯣꯝꯇꯪ ꯍꯥꯏꯕꯗ, ꯎꯗ ꯍꯥꯏꯕꯗ ꯍꯦꯛꯇ ꯊꯣꯛꯂꯛꯄ ꯌꯥꯕ, ꯑꯣꯏꯔꯛꯄ ꯌꯥꯕ, ꯍꯥꯏꯕꯗꯤ ꯄꯦꯟꯗꯕꯒꯤ, ꯅꯤꯡꯉꯝꯗꯕꯒꯤ ꯑꯣꯏꯔꯛꯄ ꯌꯥꯕ ꯀꯌꯥ ꯃꯌꯥꯝꯁꯤꯡꯁꯦ ꯍꯦꯛꯇ ꯕ꯭ꯔꯪ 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 ꯍꯧꯗꯅ ꯃꯩ ꯀꯩꯅꯣꯒꯨꯝꯕꯅꯦ, ꯃꯩꯔꯤ ꯃꯌꯥꯝ ꯊꯣꯛꯄ ꯇꯥꯟꯖꯥ ꯑꯃꯅꯦꯕ꯫ ꯁ꯭ꯋꯥꯏꯗ ꯑꯩꯈꯣꯏ ꯁꯉꯥꯏ ꯐꯦꯁꯇꯤꯚꯦꯜꯒ ꯇꯧꯔꯒ ꯇꯧꯔꯤꯁꯦ, ꯃꯁꯤ ꯑꯩꯅ ꯁꯨꯝ ꯐꯥꯎꯕꯗ ꯑꯩꯈꯣꯏ ꯄ꯭ꯔꯁꯤꯗꯦꯟꯅꯁꯨ ꯑꯃꯨꯛ ꯍꯦꯟꯅ ꯁꯥꯡꯗꯣꯛꯅꯕ, ꯑꯗꯨꯒ ꯂꯣꯏꯅꯅ ꯑꯩꯈꯣꯏꯒꯤ ꯆꯍꯤ 2 ꯃꯈꯥꯏ ꯐꯥꯔꯕ, ꯍꯦꯜꯂꯛꯑꯕ ꯁꯤꯒꯨꯝꯕ ꯌꯥꯝ ꯁꯥꯊꯤꯕ ꯊꯣꯛꯏꯕ ꯊꯧꯗꯣꯛꯁꯦ, ꯑꯗꯨꯒ ꯌꯥꯝ ꯁꯥꯊꯤꯕ ꯀ꯭ꯔꯥꯏꯁꯤꯁꯁꯦ, ꯃꯁꯤ ꯃꯍꯧꯁꯥ ꯁꯣꯛ 1819ꯗꯒꯤꯅ 26 ꯑꯗꯨꯋꯥꯏ ꯐꯥꯎꯕ ꯆꯍꯤ 7 ꯈꯨꯟꯇꯥꯛꯄꯒꯤ ꯌꯥꯝ ꯁꯥꯊꯤꯕ ꯑꯃ ꯊꯣꯛꯈꯤ꯫ ꯃꯗꯨ ꯑꯅꯤꯁꯨꯕ ꯆꯍꯤ 7 ꯈꯨꯟꯇꯥꯛꯄ ꯑꯃ ꯊꯣꯛꯍꯜꯂꯒꯦ ꯍꯥꯏꯗꯅ ꯉꯁꯤꯒꯤ ꯄ꯭ꯔꯁꯤꯗꯦꯟ ꯅꯨꯟꯒꯤ ꯁꯔꯀꯥꯔꯅ ꯑꯃꯗꯤ ꯁꯦꯟꯇꯔꯅ ꯁꯤꯜꯂꯤꯕ꯭ꯔꯥ ꯁꯤꯅꯤ꯫ ꯌꯥꯝ ꯇꯣꯏꯅ ꯇꯥꯏ ꯑꯩꯈꯣꯏ꯫ ꯅꯍꯥꯔꯣꯟ ꯑꯩꯈꯣꯏꯒꯤ ꯀꯨꯀꯤ, ꯑꯩꯈꯣꯏꯒꯤ ꯂꯥꯜꯍꯧꯕ ꯀꯥꯡꯕꯨꯁꯤꯡ, ꯃꯣꯏꯒ ꯋꯥꯔꯤ ꯁꯥꯟꯅꯕ ꯌꯥꯝ ꯇꯥꯏ꯫ ꯁꯦꯟꯇꯔꯗ ꯉꯥꯡꯅꯈ꯭ꯔꯦ, ꯀꯩꯗꯧꯈ꯭ꯔꯦ, ꯍꯥꯏꯅꯈ꯭ꯔꯦ꯫ ꯑꯗꯨꯕꯨ ꯌꯥꯅꯩ ꯅꯠꯇ꯭ꯔ ꯌꯥꯗꯦ, ꯑꯗꯨ ꯇꯣꯉꯥꯟꯕ ꯑꯃꯅꯤ꯫ ꯑꯗꯣ ꯋꯥꯔꯤ ꯁꯥꯟꯅꯔꯤꯁꯤ ꯐꯣꯡꯅ ꯑꯝꯇ ꯁꯥꯟꯅꯗꯦ꯫ ꯂꯤꯛ ꯑꯣꯏꯔꯀꯥꯟꯗ ꯃꯌꯥꯝꯅ ꯈꯔ ꯈꯔ ꯍꯥꯏꯅꯕꯩ ꯋꯥꯗꯅꯤ꯫ ꯑꯗꯨꯒ ꯃꯌꯥꯝꯅ ꯐꯥꯎꯅꯔꯤꯗꯤ ꯑꯩꯈꯣꯏꯒꯤ ꯀꯨꯀꯤ ꯂꯥꯜꯍꯧꯕ ꯀꯥꯡꯕꯨꯁꯤꯡ ꯑꯃꯗꯤ ꯃꯣꯏꯅ ꯇꯥꯜꯂꯤꯕ ꯑꯩꯈꯣꯏꯒꯤ ꯇꯣꯉꯥꯟꯕ ꯁꯦꯄꯔꯦꯠ ꯑꯦꯗꯃꯤꯅꯤꯁꯇ꯭ꯔꯦꯁꯟꯁꯦ, ꯃꯁꯤ ꯁꯦꯄꯔꯦꯠ ꯑꯦꯗꯃꯤꯅꯤꯁꯇ꯭ꯔꯦꯁꯟ ꯌꯥꯗꯦ ꯍꯥꯏꯔꯝꯃꯦ, ꯑꯗꯨ ꯇꯧꯗ꯭ꯔꯦ ꯍꯥꯏꯔꯝꯃꯦ꯫ ꯑꯗꯨ ꯑꯣꯏꯔꯒꯁꯨ ꯃꯁꯤ ꯃꯣꯏꯅ ꯄꯤꯊꯣꯛꯈꯤꯕꯒꯤ ꯌꯥꯕꯒꯤ ꯑꯀꯤꯕꯁꯦ, ꯃꯁꯤ ꯑꯩꯈꯣꯏ ꯐꯥꯎꯗꯕ ꯉꯝꯗꯦꯕ꯫ ꯃꯔꯝꯗꯤ ꯀꯩꯒꯤꯅꯣ ꯍꯥꯏꯕꯨ, ꯍꯧꯖꯤꯛ ꯂꯩꯔꯤꯕ ꯐꯤꯕꯝꯁꯤꯡꯁꯤꯗꯩꯗꯤ ꯌꯦꯡꯕꯤꯔꯣꯗꯅ꯫ ꯍꯦꯛ ꯂꯥꯜꯍꯧꯕ ꯀꯨꯀꯤ ꯀꯥꯡꯕꯨꯁꯤꯡꯁꯤꯅ ꯍꯦꯛ ꯍꯥꯏꯔꯤꯈꯩ, ꯕꯐꯔ ꯖꯣꯟ ꯂꯥꯟꯁꯤꯟꯕ ꯌꯥꯗꯦ, ꯑꯃ ꯇꯧꯕ ꯌꯥꯗꯦ, ꯑꯗꯨꯒ ꯁꯨ ꯑꯦꯛꯁꯇꯦꯟ ꯇꯧꯕ ꯑꯩꯈꯣꯏ ꯃꯤꯌꯥꯝꯅ ꯄꯥꯝꯗꯦ, ꯑꯗꯨ ꯃꯣꯏꯅ ꯇꯧꯊꯣꯛꯏ꯫ ꯁꯤ ꯀꯔꯤꯅꯣꯕ? ꯁꯤꯒꯨꯝꯕ ꯃꯌꯥꯝ ꯃꯣꯏꯅ ꯍꯥꯏꯔꯤꯈꯩ꯫ ꯑꯗꯨꯒ ꯂꯣꯏꯅꯅ ꯍꯧꯖꯤꯛ ꯌꯦꯡꯕꯤꯔꯣ, ꯇꯥꯏꯒꯔ ꯔꯣꯗ, ꯑꯗꯨꯒ ꯂꯣꯏꯅꯅ ꯑꯩꯈꯣꯏꯒꯤ ꯖꯔꯃꯟ ꯔꯣꯗ, ꯑꯗꯨ ꯑꯗꯥꯒꯁꯦ ꯁꯦꯝꯕ ꯂꯦꯞꯇꯦ ꯍꯥꯏꯔꯤꯅꯦ꯫ ꯁꯦꯝꯒꯠꯂꯛꯑꯦꯕ, ꯇꯧꯔꯤꯑꯕ, ꯃꯊꯪ ꯃꯊꯪ꯫ ꯑꯗꯨꯒ ꯃꯣꯏꯅ ꯄꯥꯝꯃꯤꯕ ꯄ꯭ꯂꯥꯟ ꯃꯌꯥꯝꯁꯤꯡꯁꯤ ꯂꯦꯞꯇꯅ ꯍꯧꯖꯤꯛ ꯄꯥꯏꯈꯠꯂꯛꯑꯦꯕ꯫ ꯆꯥꯎꯔꯕ ꯐꯟ ꯑꯃ ꯂꯩ, ꯁꯦꯟꯇꯔꯒꯤ ꯇ꯭ꯔꯥꯏꯕꯦꯜ ꯑꯦꯔꯤꯌꯥ ꯗꯤꯕꯂꯞꯃꯦꯟ ꯐꯟ ꯍꯥꯏꯅ꯫ ꯃꯗꯨ ꯄꯨꯝꯅꯃꯛꯁꯦ ꯃꯁꯤ ꯐꯖꯅ ꯁꯤꯖꯤꯟꯅꯔꯒ꯫ ꯑꯗꯨꯒꯤ ꯃꯊꯛꯇ ꯉꯁꯤꯃꯛꯀꯤ ꯌꯦꯡꯕꯤꯔꯣꯀꯣ, ꯁꯉꯥꯏ ꯐꯦꯁꯇꯤꯚꯦꯜꯁꯦ MLA ꯀꯅꯥ ꯀꯅꯥ ꯌꯥꯎꯒꯦ? ꯑꯅꯤꯈꯛ ꯌꯥꯎꯋꯦꯅ ꯇꯥꯏ꯫ ꯁ꯭ꯔꯤ ꯕꯤꯁ꯭ꯋꯖꯤꯠ, ꯑꯗꯨꯒ ꯂꯣꯏꯅꯅ ꯑꯩꯈꯣꯏꯒꯤ ꯔꯥꯃꯦꯁꯣꯔ꯫ ꯑꯇꯩ ꯃꯟꯇ꯭ꯔꯤ ꯑꯣꯏꯔꯝꯕ MLAꯁꯤꯡ, ꯍꯥꯟꯅꯒꯤ ꯆꯤꯐ ꯃꯤꯅꯤꯁꯇꯔ ꯀꯗꯥꯏ ꯆꯠꯈ꯭ꯔꯦ? ꯃꯣꯏꯁꯨ ꯂꯣꯏ ꯂꯣꯠꯈ꯭ꯔꯕ꯭ꯔꯥꯕ? ꯂꯣꯠꯄ ꯑꯣꯏꯔꯝꯗꯕ ꯌꯥꯏ꯫ ꯃꯁꯤ ꯀꯩ ꯍꯥꯏꯅꯤ ꯀꯣ, ꯃꯤꯌꯥꯝ ꯀꯤꯕꯗꯒꯤ ꯅꯠꯇ꯭ꯔꯒ ꯑꯃ ꯇꯧꯕꯗꯤ ꯑꯣꯏꯔꯒꯁꯨ, ꯃꯁꯤ ꯀꯔꯤꯒꯨꯝꯕ ꯃꯅꯨꯡꯗ ꯀꯔꯤꯒꯨꯝꯕ ꯈꯔ ꯂꯩꯌꯦꯕ꯫ ꯁꯨꯝꯕ ꯑꯕꯁꯊꯥ ꯃꯌꯥꯝꯁꯤꯡꯁꯦ ꯑꯩꯈꯣꯏꯗ ꯌꯥꯝ ꯁꯥꯊꯤꯕ ꯑꯔꯨꯕ ꯄꯣꯠꯁꯦ ꯃꯊꯪ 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 ꯊꯣꯛꯍꯜꯂꯛꯄ꯫ ꯑꯗꯨꯒ ꯂꯣꯏꯅꯅ ꯑꯩꯈꯣꯏ ꯍꯟꯗꯛꯀꯤ ꯐꯦꯁꯇꯤꯚꯦꯜꯁꯦ ꯃꯁꯤꯅ ꯍꯦꯟꯅ ꯍꯦꯟꯅ ꯑꯩꯅ ꯁꯨꯝ ꯄꯥꯈꯠꯆꯔꯤꯕꯅꯤꯀꯣ꯫ ꯃꯤꯌꯥꯝꯗꯤ ꯌꯥꯝ ꯄꯦꯟꯗ꯭ꯔꯦ꯫ ꯑꯩ ꯃꯤ ꯀꯌꯥ ꯎꯅꯩ ꯉꯁꯤ, ꯉꯔꯥꯡ, ꯅꯍꯥꯟ, ꯑꯗꯨ ꯑꯣꯔꯒꯅꯥꯏꯖꯦꯁꯟ ꯀꯌꯥ ꯎꯅꯩ꯫ ꯑꯗꯨꯒ ꯂꯣꯏꯅ IDPꯁꯤꯡ ꯃꯥꯏ ꯃꯥꯏ ꯔꯤꯂꯤꯐ ꯀꯦꯝꯞꯇ ꯑꯩꯈꯣꯏ ꯆꯠꯂꯒ ꯋꯥꯔꯤ ꯁꯥꯟꯅꯩ꯫ ꯍꯟꯗꯛ ꯁꯉꯥꯏ, ꯃꯣꯏꯗꯤ ꯍꯥꯏꯔꯦ, ꯁꯉꯥꯏ ꯐꯦꯁꯇꯤꯚꯦꯜꯁꯦ ꯍꯦꯛ ꯍꯧꯕꯗꯒꯤ ꯂꯣꯏꯕ ꯐꯥꯎꯗꯤ ꯃꯣꯏ ꯑꯀꯟꯕ ꯁ꯭ꯇ꯭ꯔꯒꯜ ꯇꯧꯔꯅꯤ꯫ ꯐꯦꯁꯇꯤꯚꯦꯜ ꯇꯧꯕ ꯌꯥꯔꯣꯏ, ꯌꯥꯔꯣꯏ ꯍꯥꯏꯅ ꯊꯦꯡꯅꯔꯅꯤ ꯍꯥꯏꯕ ꯄꯣꯠꯁꯦ ꯃꯣꯏꯗꯒꯤ ꯇꯥꯕ, ꯑꯗꯨꯒ ꯂꯣꯏꯅ ꯇꯧꯔꯛꯀꯗꯕ ꯄꯣꯠ ꯃꯌꯥꯝꯁꯤꯡꯁꯦ ꯃꯗꯨꯒꯤ ꯂꯝꯕꯤ ꯃꯣꯏ ꯌꯥꯠꯄ ꯍꯧꯔꯦꯕ꯫ ꯑꯗꯨ ꯀꯌꯥꯝ ꯊꯤꯡ ꯉꯝꯗꯣꯏꯅꯣ? ꯊꯤꯡꯕ ꯉꯝꯒꯗ꯭ꯔꯥ? ꯁꯤꯔꯁꯨ ꯁꯤꯔꯒꯦ, ꯍꯟꯗꯛꯀꯤ ꯁꯉꯥꯏ ꯐꯦꯁꯇꯤꯚꯦꯜꯁꯦ ꯇꯧꯕ ꯌꯥꯔꯣꯏ ꯍꯥꯏꯅ ꯇꯧꯕ ꯀꯥꯟꯗꯨꯗ ꯁꯦꯀ꯭ꯌꯨꯔꯤꯇꯤꯅ ꯃꯣꯏꯕꯨ ꯍꯥꯠꯂꯁꯨ ꯍꯥꯠꯈ꯭ꯔꯁꯅꯨ ꯍꯥꯏꯕ ꯄꯣꯠꯁꯦ ꯃꯣꯏꯒꯤ ꯈꯣꯜꯂꯥꯎꯅꯦꯕ꯫ ꯑꯗꯣ ꯑꯣꯏꯔꯛꯏꯕ ꯐꯤꯕꯝ ꯃꯌꯥꯝꯁꯤꯡꯁꯤꯗꯩꯗ ꯑꯩꯅ ꯑꯃꯨꯛ ꯍꯟꯅ ꯍꯥꯏꯖꯅꯤꯡꯕꯗꯤ, ꯉꯁꯥꯏꯁꯨ ꯃꯌꯥꯝ ꯄꯟꯅꯈ꯭ꯔꯦ, ꯐꯦꯁꯇꯤꯚꯦꯜꯁꯤ ꯇꯧꯔꯝꯗꯥꯏꯗ ꯈꯟꯅꯐꯝ ꯊꯣꯛꯑꯦ꯫ ꯈꯟꯅꯕꯒꯤ ꯇꯉꯥꯏ ꯐꯗꯕ ꯂꯩ, ꯈꯟꯅꯐꯝ ꯊꯣꯛꯑꯦ꯫ ꯃꯔꯝꯗꯤ ꯍꯧꯖꯤꯛ ꯌꯥꯝ ꯁꯥꯊꯤꯕ ꯐꯤꯕꯝꯁꯦ, ꯂꯩꯕꯥꯛꯀꯤ ꯑꯣꯏꯕ ꯐꯤꯕꯝ ꯁ꯭ꯋꯥꯏꯗ ꯁꯉꯥꯏ ꯐꯦꯁꯇꯤꯚꯦꯜꯁꯦ ꯑꯩꯈꯣꯏ ꯂꯩꯉꯥꯛꯅ ꯃꯁꯤ ꯇꯧꯒꯦꯅ ꯈꯜꯂꯨꯔꯦ꯫ ꯑꯗꯨꯕꯨ ꯀꯔꯝꯍꯥꯏꯅ ꯇꯧꯁꯤꯒꯦ ꯍꯥꯏ, ꯃꯌꯥꯝꯒꯤ ꯃꯣꯠ ꯀꯔꯤꯅꯣ ꯍꯥꯏꯗꯣ ꯑꯩ ꯑꯃꯨꯛ ꯍꯟꯖꯤꯟꯖꯔꯦꯀꯣ꯫ ꯃꯁꯤ ꯌꯥꯝ ꯃꯔꯨ ꯑꯣꯏꯕ ꯄꯣꯠ ꯑꯃꯅꯤ꯫ ꯑꯗꯨ ꯅꯠꯇ꯭ꯔꯒꯗꯤ ꯑꯩꯈꯣꯏ ꯂꯩꯉꯥꯛꯁꯦ ꯄꯨꯔꯥ ꯗꯤꯛꯇꯦꯇꯔꯒꯤꯅꯦ ꯑꯩ ꯉꯁꯥꯏ ꯍꯥꯏꯖꯔꯤꯗꯣ꯫ ꯑꯗꯨꯒꯤ ꯅꯦꯆꯔꯗ ꯑꯗꯨꯝ ꯆꯠꯊꯔꯤꯑꯕ꯫ ꯑꯗꯨꯒꯤ ꯃꯊꯛꯇ ꯍꯧꯖꯤꯛ ꯌꯦꯡꯕꯤꯔꯣꯀꯣ, ꯁꯔꯀꯥꯔꯁꯦ ꯉꯁꯤ ꯐꯥꯎꯗ ꯄ꯭ꯔꯦꯁꯤꯗꯦꯟꯠꯒꯤ ꯁꯔꯀꯥꯔ ꯁꯤ ꯂꯩꯕ ꯃꯇꯝꯗ ꯑꯩꯈꯣꯏ ꯄꯣꯂꯤꯇꯤꯀꯦꯜ ꯄꯥꯔꯇꯤ ꯃꯌꯥꯝꯒ ꯁꯤꯕꯨ ꯀꯧꯔꯒ ꯅꯣꯡ ꯐꯥꯗꯣꯛ ꯃꯌꯥꯝ ꯀꯩ ꯀꯩ ꯃꯣꯠ ꯂꯩꯒꯦ, PR ꯂꯩꯉꯥꯛꯅ ꯁꯤꯒꯨꯝꯕ ꯄꯥꯏꯈꯠꯀꯦꯅ ꯈꯜꯂꯤ, ꯁꯉꯥꯏꯒꯤ ꯋꯥ ꯇꯣꯛꯑꯁꯦꯕ꯫ ꯑꯗꯨ ꯇꯧꯒꯦꯅ ꯈꯜꯂꯤ, ꯁꯤꯁꯤ ꯂꯥꯛꯄ ꯍꯥꯏꯗꯅ, ꯑꯩꯈꯣꯏ CPIꯗ ꯍꯥꯏꯔꯨꯅꯦꯀꯣ꯫ ꯅꯣꯡꯃ ꯅꯠꯇ꯭ꯔꯒ ꯑꯇꯩ BJPꯒꯗꯤ ꯈꯔ ꯇꯣꯏ ꯇꯣꯏ ꯇꯥꯟꯅꯩ꯫ MLA ꯃꯌꯥꯝ ꯀꯧꯔꯤ ꯇꯧꯔꯤꯅ꯫ ꯍꯧꯖꯤꯛ ꯁꯔꯀꯥꯔꯁꯦ PRꯒꯤ ꯁꯔꯀꯥꯔ, ꯄ꯭ꯔꯦꯁꯤꯗꯦꯟꯠ ꯔꯨꯜꯒꯤ ꯁꯔꯀꯥꯔꯅꯤ ꯍꯥꯏꯅ ꯈꯜꯂꯒꯁꯨ, BJPꯒꯤꯗꯤ ꯍꯣꯝ ꯃꯤꯅꯤꯁꯇꯔ ꯂꯥꯛꯀꯗꯧꯔꯦ, ꯑꯗꯒꯤ ꯄ꯭ꯔꯥꯏꯝ ꯃꯤꯅꯤꯁꯇꯔ ꯂꯥꯛꯀꯗꯧꯔꯦ꯫ ꯅꯣꯏ ꯅꯣꯏ ꯀꯦꯟꯗ꯭ꯔꯗꯒꯤ ꯃꯤ ꯑꯗꯨ ꯑꯗꯨ ꯍꯣꯜꯂꯒ ꯄꯨꯔꯛꯑꯣ, ꯄꯩꯁꯥ ꯑꯗꯨ ꯄꯤꯔꯒ ꯍꯥꯏꯅ ꯂꯥꯛꯑꯦ ꯍꯥꯏꯔꯦ꯫ ꯑꯗꯨꯒꯨꯝꯕꯒꯗꯤ ꯇꯥꯏ꯫ ꯑꯗꯨ ꯑꯔꯨ ꯑꯔꯨꯕ ꯋꯥꯗꯤ BJP ꯀꯥꯡꯕꯨꯁꯤꯡꯁꯤ ꯀꯧꯔ ꯀꯧꯔ ꯈꯟꯅꯩꯌꯦꯕ꯫ ꯑꯗꯨꯒ ꯅꯣꯡꯃꯇ ꯀꯣꯡꯒ꯭ꯔꯦꯁ ꯑꯣꯏꯔꯣ, CPI ꯑꯣꯏꯔꯣ, CPIM ꯑꯣꯏꯔꯣ, ꯑꯦꯅꯤ ꯄꯥꯔꯇꯤ ꯂꯩꯔꯤ ꯃꯌꯥꯝꯁꯦ, ꯑꯁ, ꯄ꯭ꯔꯦꯁꯤꯗꯦꯟꯠ ꯔꯨꯜ ꯁꯔꯀꯥꯔꯁꯤ ꯃꯅꯨꯡꯗ ꯄꯣꯂꯤꯇꯤꯀꯦꯜ ꯄꯥꯔꯇꯤ ꯃꯌꯥꯝ ꯀꯧꯍꯩꯗꯦ ꯂꯩꯕ꯭ꯔꯥꯕ? Yes, very true. ꯁꯨꯛꯀꯧꯁꯨ ꯀꯧꯗꯦ꯫ ꯅꯣꯡꯃꯇꯁꯨ꯫ ꯄꯨꯔꯥ ꯄꯨꯔꯤ ꯃꯥ ꯊꯣꯛ ꯇꯧꯋꯦꯕ꯫ ꯀꯣ, ꯁꯤꯒꯨꯝꯕ ꯆꯠꯅꯔꯤꯕ ꯁꯥꯖꯠꯁꯦ, ꯃꯁꯤꯅ ꯀꯔꯤ ꯍꯥꯏꯅꯤ, ꯃꯥꯅ ꯀꯨꯁꯤ ꯔꯥꯁꯤ ꯇꯧꯔꯀꯥꯟꯗ ꯄ꯭ꯔꯦꯁꯤꯗꯦꯟꯠ ꯔꯨꯜꯒꯤ ꯁꯥꯁꯣꯟꯁꯤꯒꯤ ꯃꯅꯨꯡꯗ ꯑꯩꯈꯣꯏ ꯃꯤꯌꯥꯝꯗ ꯀꯔꯤ ꯇꯧꯒꯦ ꯍꯥꯏꯅ ꯈꯜꯂꯤꯕꯅꯣ? ꯑꯐꯕ ꯀꯔꯤ ꯄꯥꯏꯈꯠꯀꯦ ꯍꯥꯏꯅ ꯈꯜꯂꯤꯕꯅꯣ? ꯁꯤ ꯄ꯭ꯔꯣꯒ꯭ꯔꯥꯝꯁꯤ ꯂꯩ꯫ ꯑꯗꯨꯒ ꯂꯣꯏꯅ ꯄꯣꯂꯤꯇꯤꯀꯦꯜ ꯄꯥꯔꯇꯤꯁꯤꯡꯒꯤ ꯃꯥꯏꯀꯩꯗ ꯀꯔꯤ ꯀꯔꯤ ꯄꯥꯝꯃꯤ? ꯃꯔꯝꯗꯤ ꯍꯧꯖꯤꯛ ꯁꯥꯟꯇꯤ ꯍꯟꯖꯤꯜꯍꯟꯕ ꯍꯥꯏꯕꯅꯦꯕ꯫ ꯂꯩꯕꯥꯛꯁꯤꯒꯤ ꯄꯤꯁꯐꯨꯜ ꯁꯣꯂꯨꯁꯟ ꯑꯃ ꯄꯨꯔꯛꯄꯅꯦꯕ꯫ ꯁꯤꯒꯤ ꯅꯦꯆꯔꯁꯤꯗꯩꯗꯗꯤ ꯑꯃꯁꯨ ꯑꯃꯁꯨ ꯂꯣꯏ ꯇꯥꯟꯅꯕ ꯑꯃ ꯆꯪꯉꯦꯕ, ꯄꯨꯂꯞꯀꯤ ꯑꯣꯏꯅ꯫ ꯃꯍꯧꯁꯥ ꯑꯃꯨꯛ ꯄꯤꯁ ꯀꯃꯤꯇꯤ ꯑꯅ ꯑꯃꯨꯛ ꯇꯧꯈ꯭ꯔꯦ꯫ ꯍꯥꯟꯅꯒꯤ ꯄꯣꯄꯨꯂꯔ ꯒꯚꯔꯟꯃꯦꯟꯠꯀꯤ ꯃꯇꯝꯗ ꯁ꯭ꯔꯤ ꯕꯤꯔꯦꯟ ꯆꯤꯐ ꯃꯤꯅꯤꯁꯇꯔ ꯑꯣꯏꯔꯤꯉꯩꯗ ꯃꯗꯨ ꯂꯤꯁ ꯑꯃ ꯇꯧꯔꯦ꯫ ꯑꯗꯨ ꯐꯥꯞ ꯍꯥꯞꯆꯜꯂꯦ, ꯃꯣꯏ ꯊꯣꯛꯄ ꯐꯨꯔꯤꯠ ꯈꯥꯎꯗ ꯄꯨꯊꯣꯔꯛꯑꯒ꯫ ꯑꯗꯣ ꯅꯣꯡꯃ ꯃꯤꯇꯤꯡ ꯀꯧꯗꯅ ꯀꯥꯟꯅꯔꯤꯁꯦ ꯑꯣꯏꯍꯟꯗꯅꯕ ꯄꯣꯠ ꯃꯌꯥꯝꯁꯤꯡꯁꯤꯒꯤ ꯊꯧꯁꯤꯜꯁꯨ ꯍꯧꯈꯤꯕ ꯁꯔꯀꯥꯔꯁꯤꯅ ꯄꯥꯛꯁꯤꯟꯅ ꯁꯤꯜꯂꯦꯕ꯫ ꯑꯗꯨꯅ ꯂꯩꯔꯤꯕ ꯄꯣꯠ ꯃꯌꯥꯝꯁꯤꯡꯁꯤꯗ ꯑꯩꯈꯣꯏ ꯑꯃ ꯑꯣꯏꯔꯣ, ꯑꯃ ꯑꯣꯏꯔꯣ, ꯂꯩꯔꯤꯕ ꯀꯩꯅꯣꯁꯤꯡꯁꯦ, ꯄꯣꯂꯤꯇꯤꯀꯦꯜ ꯄꯥꯔꯇꯤꯁꯤꯡ ꯀꯔꯤꯁꯤꯡꯒꯁꯤ ꯀꯧꯗꯅ ꯈꯣꯠꯇꯅ ꯇꯥꯟꯅꯕ ꯇꯤꯡꯅꯕ ꯍꯥꯏꯅꯕ, ꯑꯗꯨꯒ ꯂꯣꯏꯅ ꯁꯖꯦꯁꯟ ꯂꯧꯅꯕ, ꯁꯤ ꯇꯧꯅꯔꯀꯥꯟꯗ ꯂꯩꯄꯥꯛꯁꯤꯗꯤ ꯉꯁꯤꯗꯤ ꯄꯨꯔꯥ ꯄꯨꯔꯤ ꯑꯩꯈꯣꯏꯁꯦ ꯑꯋꯥꯕ ꯆꯩꯊꯦꯡꯒꯤ ꯃꯈꯥꯗ ꯈꯥꯡꯉꯤꯁꯦ꯫ ꯃꯥꯁꯨ ꯇꯧꯔꯛꯇ꯭ꯔꯦ, ꯇꯧꯕꯁꯨ ꯉꯝꯗ꯭ꯔꯦ꯫ ꯀꯌꯥ ꯀꯨꯏꯔꯦ, ꯆꯍꯤ ꯐꯥꯖꯤꯜꯂꯦ ꯍꯦꯜꯂꯦ꯫ PR ꯁꯔꯀꯥꯔꯁꯦ ꯀꯩꯅꯣ ꯈꯔ ꯇꯧꯕ ꯍꯥꯏꯔꯒꯁꯨ ꯑꯩ ꯉꯁꯥꯏ ꯃꯃꯥꯡꯗ ꯍꯥꯏꯖ ꯀꯔꯤꯝ ꯇꯧ ꯉꯝꯗꯦ꯫ PR ꯁꯔꯀꯥꯔ ꯀꯩ ꯇꯧꯏ? ꯍꯥ, ꯂꯩꯔꯤꯕ ꯄꯣꯠꯁꯦ ꯁꯤꯗꯩꯗ꯫ ꯑꯗꯨꯒ ꯑꯩꯈꯣꯏ ꯏꯀꯣꯅꯣꯃꯤ ꯀꯟꯗꯤꯁꯟ ꯐꯠꯇ꯭ꯔꯤꯕ ꯃꯌꯥꯝꯁꯤꯡꯁꯤ ꯃꯔꯛꯁꯤꯗ ꯃꯥꯅꯁꯨ ꯈꯔ ꯃꯃꯥꯡꯗ ꯍꯥꯏꯕꯤꯈ꯭ꯔꯦ꯫ ꯍꯧꯖꯤꯛꯀꯤ ꯁꯤꯔꯣꯏꯒꯤ ꯐꯦꯁꯇꯤꯚꯦꯜ ꯂꯨꯄꯥ ꯀꯔꯣꯔ ꯀꯌꯥ ꯊꯥꯗꯔꯤꯕꯅꯤ꯫ ꯑꯗꯣ ꯁꯤꯒꯁꯦ, ꯑꯗꯣ ꯍꯧꯖꯤꯛ ꯁꯉꯥꯏꯒꯤ ꯐꯦꯁꯇꯤꯚꯦꯜ, ꯑꯩꯈꯣꯏ ꯇꯧꯔꯤꯕ ꯊꯕꯛ ꯃꯌꯥꯝꯁꯤꯡꯁꯤ ꯕꯖꯦꯠꯀꯤ, ꯀꯥꯏꯔꯤꯕ ꯕꯖꯦꯠꯀꯤ ꯁꯦꯟꯐꯝ ꯁꯤꯗꯒꯤ ꯑꯩꯈꯣꯏ ꯂꯩꯄꯥꯛꯁꯤꯒꯤ ꯃꯤꯌꯥꯝꯒꯤ ꯀꯞꯅꯔꯤꯕ, ꯂꯥꯎꯅꯔꯤꯕ, ꯅꯤꯡꯕ ꯀꯥꯏꯔꯤꯕ, ꯃꯤꯁꯤ ꯃꯤꯅꯥ ꯊꯣꯛꯏꯕ ꯀꯌꯥꯁꯤꯡꯁꯦ, ꯃꯁꯤꯗ ꯀꯔꯤꯅꯣ ꯈꯔ ꯗꯥꯏꯚꯔꯠ ꯇꯧꯕ ꯌꯥꯕ꯭ꯔꯥ ꯈꯣꯠꯄ꯭ꯔꯥ ꯍꯥꯏꯁꯦ ꯌꯥꯗꯕ ꯂꯩꯇꯦ, ꯇꯧꯕ ꯌꯥꯕ ꯉꯥꯛꯇꯅꯦꯕ꯫ ꯑꯗꯨ ꯑꯔꯦꯝꯕꯗ ꯀꯣ, ꯀꯕꯣꯛ ꯍꯩꯗꯣꯛꯄꯗꯧꯅ ꯀꯥꯟꯅꯗꯕꯗ ꯄꯩꯁꯥ ꯄꯪꯃꯥꯡꯗ ꯃꯥꯡꯍꯟꯕ, ꯑꯗꯨꯒ ꯃꯤꯌꯥꯝꯒꯤ ꯑꯋꯥꯠ ꯑꯄꯥꯗ ꯀꯔꯤꯝꯇ ꯃꯦꯟꯈꯠꯄ ꯉꯝꯗꯕ, ꯁꯤꯒꯤ ꯅꯦꯆꯔꯁꯦ ꯃꯁꯤ ꯐꯔꯣꯏ ꯍꯥꯏꯅ ꯈꯜꯂꯦꯕ꯫ ꯑꯗꯨꯅ ꯑꯩꯅ ꯄꯣꯏꯟ ꯑꯝꯇꯪ ꯊꯝꯖꯅꯤꯡꯕꯗꯤ, ꯍꯧꯖꯤꯛ ꯃꯇꯝ ꯂꯩꯔꯤ, ꯉꯁꯤꯅꯤ ꯍꯧꯔꯤꯁꯤ ꯁꯉꯥꯏ ꯐꯦꯁꯇꯤꯚꯦꯜ꯫ ꯑꯗꯨꯅ ꯅꯨꯃꯤꯠ 10ꯅꯤ ꯇꯧꯕꯁꯤꯗꯩꯗ ꯃꯤꯌꯥꯝꯅ ꯃꯊꯪ ꯃꯊꯪ ꯍꯧꯔꯛꯇꯅ, ꯃꯩꯔꯤꯛꯄꯤꯗꯒꯤ ꯃꯩꯖꯥꯎꯕꯤ ꯑꯣꯏꯅ ꯍꯧꯔꯛꯇꯅ ꯑꯃꯨꯛꯀ ꯍꯟꯅ ꯍꯧꯈꯤꯕꯒꯤ ꯃꯦꯒꯤ ꯇꯥꯔꯤꯛ 3ꯒꯤ ꯊꯧꯗꯣꯛꯇꯣ, ꯑꯗꯨꯃꯥꯏꯅ ꯃꯈꯟ ꯃꯈꯟꯒꯤ ꯀꯩꯅꯣ ꯃꯌꯥꯝ ꯑꯃ ꯂꯥꯛꯄ, ꯃꯤꯌꯥꯝꯒꯤ ꯄꯦꯟꯗꯕ ꯀꯌꯥꯒꯤ ꯂꯩꯗꯅ, ꯁꯨꯝꯕ ꯈꯣꯜꯂꯥꯎ, ꯑꯗꯨꯒꯤ ꯃꯊꯛꯇ ꯏꯍꯧ ꯀꯌꯥ ꯂꯥꯛꯄ ꯑꯁꯤꯅꯆꯤꯡꯕ ꯀꯌꯥꯁꯤꯡ ꯃꯁꯤ ꯊꯣꯛꯇꯅꯕꯒꯤꯗꯃꯛꯇ ꯍꯧꯖꯤꯛꯁꯨ ꯈꯟꯊꯕꯒꯤ ꯇꯉꯥꯏꯐꯗꯕ ꯂꯩ꯫ ꯁꯉꯥꯏ ꯐꯦꯁꯇꯤꯚꯦꯜ ꯉꯔꯥꯡ ꯍꯧꯔꯦ, ꯉꯁꯤ ꯍꯧꯔꯦ꯫ ꯑꯗꯨ ꯚꯥꯕꯣꯛ ꯑꯝꯇ ꯂꯥꯛꯇ꯭ꯔꯦ꯫ ꯀꯅꯥꯝ ꯆꯪꯉꯛꯇ꯭ꯔꯦ꯫ ꯑꯗꯨꯝ ꯇꯧꯅꯦꯅ ꯈꯜꯂꯤꯕ꯭ꯔꯥ? ꯁꯤꯅꯆꯤꯡꯕ ꯀꯌꯥꯁꯤꯡꯁꯦ, ꯁꯤꯁꯨ ꯔꯤꯚ꯭ꯌꯨ ꯇꯧꯕꯒꯤ ꯍꯧꯖꯤꯛꯁꯨ ꯇꯉꯥꯏ ꯐꯗꯕ ꯂꯩꯔꯤꯑꯕ꯫ ꯑꯩ ꯁ꯭ꯋꯥꯏꯗ ꯁꯦꯀꯦꯟ ꯔꯥꯎꯟꯒꯤ ꯍꯥꯏꯒꯗ꯭ꯔꯥ? ꯑꯣꯀꯦ꯫ ꯊꯥꯒꯠꯆꯔꯤ ꯑꯣꯖꯥ, ꯌꯥꯝ ꯃꯔꯤꯛ ꯆꯨꯝꯕ ꯋꯥꯔꯣꯜ ꯊꯝꯕꯤꯔꯤ꯫ ꯑꯩ